ꯁꯒꯣꯜꯕꯟ ꯀꯦꯟꯗ꯭ꯔꯒꯤ ꯑꯣꯏꯅ 12ꯁꯨꯕ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯉꯁꯤ ꯁꯒꯣꯜꯕꯟ ꯀꯦꯟꯗ꯭ꯔ ꯗꯦꯕꯂꯞꯃꯦꯟꯠ ꯀꯝ ꯕꯦꯅꯤꯐꯤꯁꯔꯤ ꯀꯃꯤꯇꯤꯅ ꯁꯤꯟꯗꯨꯅ ꯊꯤꯉꯣꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯍꯥꯟꯅꯒꯤ MLA doctor Kh Loken, corporator S Tiken ꯑꯃꯗꯤ ꯀꯃꯤꯇꯤꯒꯤ ꯄ꯭ꯔꯁꯤꯗꯦꯟꯠ ꯇꯤ ꯏꯕꯣꯆꯧꯕꯁꯨ ꯁꯔꯨꯛ ꯌꯥꯈꯤ꯫ ꯕꯣꯁꯦꯝꯒꯤ ꯄꯔꯤꯈ꯭ꯌꯥꯗ ꯃꯥꯏ ꯄꯥꯛꯂꯕ ꯃꯍꯩꯔꯣꯏ 28, ꯀꯥꯎꯟꯁꯤꯜꯒꯤ ꯃꯥꯏ ꯄꯥꯛꯂꯕ ꯃꯍꯩꯔꯣꯏ 39, CBSEꯒꯤ ꯀ꯭ꯂꯥꯁ 10ꯒꯤ ꯄꯔꯤꯈ꯭ꯌꯥꯗ ꯃꯥꯏ ꯄꯥꯛꯂꯕ ꯃꯍꯩꯔꯣꯏ 52 ꯑꯃꯗꯤ 12ꯀꯤ ꯃꯥꯏ ꯄꯥꯛꯂꯕ ꯃꯍꯩꯔꯣꯏ 16ꯇ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯂꯣꯏꯅꯅ ꯀꯦꯟꯗ꯭ꯔ ꯑꯁꯤꯗ ꯂꯩꯔꯤꯕ NDAꯒꯤ ꯄꯔꯤꯈ꯭ꯌꯥꯗ ꯔꯦꯡꯛ 101ꯗ ꯂꯥꯛꯄ ꯃꯍꯩꯔꯣꯏ ꯑꯃ ꯌꯥꯎꯅ MSc ꯅꯔꯁꯤꯡꯗ ꯒꯣꯜꯗ ꯃꯦꯗꯂꯤꯁꯠ ꯐꯪꯂꯕ ꯃꯍꯩꯔꯣꯏ ꯑꯃꯗꯁꯨ ꯈꯨꯗꯣꯜꯄꯣꯠ ꯄꯤꯗꯨꯅ ꯏꯀꯥꯏ ꯈꯨꯝꯅꯈꯤ꯫ ꯗꯣꯛꯇꯔ ꯀꯦ.ꯑꯩꯆ. ꯂꯣꯀꯦꯟꯅ ꯐꯣꯡꯗꯣꯛꯈꯤꯕꯗ, ꯄꯔꯤꯈ꯭ꯌꯥꯗ ꯃꯥꯔꯛ ꯍꯦꯟꯅ ꯐꯪꯉꯤ ꯍꯥꯏꯗꯨꯅ ꯄꯨꯛꯅꯤꯡ ꯊꯧꯒꯠꯄ ꯅꯠꯇꯦ, ꯃꯈꯥ ꯇꯥꯅ ꯍꯦꯟꯅ ꯐꯕ ꯃꯍꯩꯔꯣꯏ ꯑꯣꯏꯅꯕ ꯄꯨꯛꯅꯤꯡ ꯊꯧꯒꯠꯄꯅꯤ꯫ ꯃꯍꯩꯔꯣꯏꯁꯤꯡꯗ ꯋꯥꯈꯜ ꯂꯧꯁꯤꯡ ꯍꯦꯟꯅ ꯄꯤꯅꯕ ꯄꯨꯟꯅ ꯍꯣꯠꯅꯃꯤꯟꯅꯁꯤ ꯍꯥꯏꯈꯤ꯫ ꯍꯟꯗꯛꯀꯤ ꯀ꯭ꯂꯥꯁ 10 ꯑꯃꯗꯤ 12ꯀꯤ ꯄꯔꯤꯈ꯭ꯌꯥꯗ ꯐꯥꯔꯁꯠ ꯗꯤꯕꯤꯖꯟꯗ ꯄꯥꯁ ꯇꯧꯔꯛꯂꯕ ꯀꯣꯟꯊꯥ ꯈꯥꯕꯝꯒꯤ ꯃꯍꯩꯔꯣꯏꯁꯤꯡ ꯃꯅꯥ ꯃꯊꯨꯝ ꯄꯤꯗꯨꯅ ꯄꯨꯛꯅꯤꯡ ꯊꯧꯒꯠꯈ꯭ꯔꯦ꯫ ꯑꯣꯜ ꯑꯆꯥꯟꯕꯤꯒꯩ ꯗꯦꯕꯂꯞꯃꯦꯟꯠ ꯑꯣꯔꯒꯅꯥꯏꯖꯦꯁꯟꯅ ꯖꯤꯂꯥ ꯄꯔꯤꯁꯗ ꯃꯦꯝꯕꯔ ꯄꯤ ꯕꯤꯃꯣꯂꯥꯒꯤ ꯃꯤꯠꯌꯦꯡ ꯃꯈꯥꯗ ꯑꯆꯥꯟꯕꯤꯒꯩ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯍꯩꯉꯥꯡ ꯀꯦꯟꯗ꯭ꯔꯒꯤ MLA and Biren, DC Imphal ꯏꯁ ꯑꯦꯝ ꯖꯣꯏ, ꯏꯝꯐꯥꯜ ꯏꯁꯀꯤ ꯑꯙ꯭ꯌꯛꯁ ꯄꯤ ꯕꯤꯃꯣꯂꯥꯁꯨ ꯁꯔꯨꯛ ꯌꯥꯈꯤ꯫ ꯍꯩꯉꯥꯡ ꯀꯦꯟꯗ꯭ꯔꯒꯤ ꯃꯅꯨꯡ ꯆꯟꯅ ꯅꯤꯂꯀꯨꯊꯤꯗꯒꯤ ꯍꯟꯗꯛ UPSC ꯑꯦꯛꯖꯥꯝꯗ ꯃꯥꯏ ꯄꯥꯛꯂꯛꯈ꯭ꯔꯕ ꯀ꯭ꯔꯤꯇꯤꯗꯥꯁ ꯊꯧꯆꯣꯝ, MBBS ꯑꯦꯛꯖꯥꯝꯗ ꯃꯥꯏ ꯄꯥꯛꯂꯛꯈ꯭ꯔꯕꯁꯤꯡꯗꯁꯨ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯀ꯭ꯂꯕ ꯑꯣꯐ ꯍꯤꯌꯥꯡꯊꯥꯡ ꯑꯦꯟ ꯀꯨꯝꯕꯤ ꯌꯨꯝꯕꯤ ꯀꯥꯡꯂꯨꯞꯅ ꯁꯤꯟꯗꯨꯅ ꯅꯥꯎꯔꯤꯌꯥ ꯄꯥꯈꯪꯂꯥꯛꯄ ꯀꯦꯟꯗ꯭ꯔꯒꯤ ꯃꯅꯨꯡꯗ ꯍꯟꯗꯛ ꯍꯥꯏꯗꯣꯛꯈꯤꯕ ꯀ꯭ꯂꯥꯁ 10 ꯑꯃꯗꯤ 12 ꯄꯔꯤꯈ꯭ꯌꯥꯗ ꯄꯣꯖꯤꯁꯟ ꯂꯧꯔꯛꯈ꯭ꯔꯕ ꯑꯃꯗꯤ ꯃꯥꯔꯛ ꯋꯥꯡꯅ ꯐꯪꯂꯛꯈ꯭ꯔꯕ ꯃꯍꯩꯔꯣꯏꯁꯤꯡꯕꯨ ꯃꯅꯥ ꯃꯊꯨꯝ ꯄꯤꯗꯨꯅ ꯄꯨꯛꯅꯤꯡ ꯊꯧꯒꯠꯈ꯭ꯔꯦ꯫ ꯍꯤꯌꯥꯡꯊꯥꯡ MPC ground ꯄꯥꯡꯊꯣꯛꯈꯤꯕ ꯊꯧꯔꯝ ꯑꯗꯨꯗ ꯗꯣꯛꯇꯔ ꯁꯣꯔꯥꯏꯁꯝ ꯃꯅꯥꯎꯇꯣꯟꯁꯨ ꯁꯔꯨꯛ ꯌꯥꯈꯤ꯫ ꯍꯟꯗꯛ ꯆꯍꯤꯒꯤ ꯑꯣꯏꯅ ꯀ꯭ꯂꯥꯁ 10 ꯑꯃꯗꯤ 12ꯀꯤ ꯄꯔꯤꯈ꯭ꯌꯥꯗ ꯃꯥꯔꯛ ꯋꯥꯡꯅ ꯐꯪꯗꯨꯅ ꯃꯥꯏ ꯄꯥꯛꯂꯕ ꯃꯍꯩꯔꯣꯏꯁꯤꯡ ꯑꯣꯛꯄꯒꯤ ꯊꯧꯔꯝ ꯑꯃꯁꯨ ꯍꯩꯔꯥꯡꯒꯣꯏꯊꯣꯡꯗ ꯂꯩꯕ SWC multipurpose ꯍꯣꯜꯗ ꯄꯥꯡꯊꯣꯛꯈ꯭ꯔꯦ꯫ ꯏꯃꯥ ꯄꯥꯟꯊꯣꯏꯕꯤ ꯏꯔꯥꯠ ꯊꯧꯒꯜꯂꯨꯞ ꯍꯩꯔꯥꯡꯒꯣꯏꯊꯣꯡꯅ ꯁꯤꯟꯗꯨꯅ ꯄꯥꯡꯊꯣꯛꯈꯤꯕ ꯊꯧꯔꯝ ꯑꯗꯨꯗ ꯐꯣꯔꯦꯁꯠ ꯑꯦꯟ ꯏꯟꯚꯥꯏꯔꯟꯃꯦꯟꯠꯀꯤ ꯃꯤꯅꯤꯁꯇꯔ ꯑꯥꯏ ꯍꯦꯃꯣꯆꯟꯗ꯭ꯔ, MU life ꯁꯥꯏꯟꯁꯀꯤ ꯄ꯭ꯔꯣꯐꯦꯁꯔ ꯗꯣꯛꯇꯔ ꯄꯤ ꯀꯨꯃꯥꯔ, ꯑꯦꯛꯁ ꯃꯤꯅꯤꯁꯇꯔ ꯑꯣ ꯖꯣꯏ ꯑꯃꯗꯤ ꯑꯇꯩ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫ ꯏꯝꯄ꯭ꯂꯣꯌꯤ ꯋꯦꯜꯐꯤꯌꯔ ꯑꯣꯔꯒꯅꯥꯏꯖꯦꯁꯟ ꯂꯤꯂꯣꯡ ꯆꯥꯖꯤꯡꯅ ꯁꯤꯟꯗꯨꯅ 11ꯔꯛ ꯁꯨꯕ ꯂꯩꯈꯤꯗ꯭ꯔꯕ ꯑꯦꯜ ꯒꯨꯅꯤꯟꯗ꯭ꯔ ꯃꯦꯔꯤꯠ ꯑꯦꯋꯥꯔꯗ ꯌꯦꯟꯊꯣꯛꯄꯒꯤ ꯊꯧꯔꯝ ꯑꯃ ꯉꯁꯤ ꯂꯤꯂꯣꯡ ꯆꯥꯖꯤꯡ ꯄꯨꯈ꯭ꯔꯤ ꯑꯆꯧꯕ ꯃꯄꯥꯜꯗ ꯂꯩꯕ ꯂꯥꯏ ꯍꯔꯥꯎꯕꯨꯡꯗ ꯄꯥꯡꯊꯣꯛꯈ꯭ꯔꯦ꯫ ꯉꯁꯤꯒꯤ ꯊꯧꯔꯝ ꯑꯗꯨꯗ MLA ꯀꯦ ꯁ꯭ꯌꯥꯝ, ꯄꯥꯋꯔ ꯒ꯭ꯔꯤꯗꯀꯤ ꯆꯤꯐ ꯃꯦꯅꯦꯖꯔ ꯑꯦ ꯕꯤꯅꯣꯏ ꯀꯨꯃꯥꯔ, ꯂꯤꯂꯣꯡ ꯅꯒꯔ ꯄꯟꯆꯥꯌꯠꯀꯤ ꯀꯥꯎꯟꯁꯤꯂꯔ ꯑꯦꯝ ꯄ꯭ꯔꯃꯣꯗꯤꯅꯤ ꯗꯦꯕꯤ, ꯑꯦ ꯁꯅꯥꯇꯣꯝꯕ ꯁꯤꯡ ꯑꯃꯗꯤ EWO ꯂꯤꯂꯣꯡ ꯆꯥꯖꯤꯡꯒꯤ ꯄ꯭ꯔꯁꯤꯗꯦꯟꯠ ꯗꯣꯛꯇꯔ ꯁ꯭ꯌꯥꯝꯀꯨꯃꯥꯔꯅꯆꯤꯡꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯍꯟꯗꯛ ꯆꯍꯤꯒꯤ ꯑꯣꯏꯅ ꯀ꯭ꯂꯥꯁ 10ꯒꯤ ꯄꯔꯤꯈ꯭ꯌꯥꯗ ꯃꯥꯔꯛ ꯋꯥꯡꯅ ꯐꯪꯗꯨꯅ ꯃꯥꯏ ꯄꯥꯛꯂꯕ ꯃꯍꯩꯔꯣꯏꯁꯤꯡꯗ ꯑꯊꯣꯏꯕ ꯃꯤꯊꯨꯡꯂꯦꯟꯁꯤꯡꯅ ꯑꯆꯝꯕ ꯈꯨꯗꯣꯜꯄꯣꯠꯁꯤꯡ ꯄꯤꯗꯨꯅ ꯄꯨꯛꯅꯤꯡ ꯊꯧꯒꯠꯈꯤ꯫ ꯁꯉꯥꯏ and educational social development organisation, ꯁꯦꯗꯣꯅꯁꯨ ꯁꯤꯟꯗꯨꯅ ꯑꯐꯕ ꯃꯍꯩꯔꯣꯏꯁꯤꯡ ꯃꯅꯥ ꯃꯊꯨꯝ ꯄꯤꯗꯨꯅ ꯑꯣꯛꯄꯒꯤ ꯊꯧꯔꯝ ꯑꯃ ꯀꯩꯕꯨꯜ ꯂꯝꯖꯥꯎ ꯃꯈꯥ ꯂꯩꯀꯥꯏ ꯐꯧꯕꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯆꯥꯟꯄꯨꯔꯗꯒꯤ ꯀꯩꯕꯨꯜ ꯁꯪꯒ꯭ꯔꯥꯝ ꯐꯥꯎꯕꯗ ꯂꯩꯕ ꯍꯟꯗꯛ ꯆꯍꯤꯒꯤ ꯃꯅꯤꯄꯨꯔ ꯕꯣꯔꯗ ꯑꯃꯗꯤ ꯀꯥꯎꯟꯁꯤꯜꯅ ꯂꯧꯕ ꯀ꯭ꯂꯥꯁ 10 ꯑꯃꯗꯤ 12 ꯑꯦꯛꯖꯥꯝꯗ ꯐꯥꯔꯁ ꯗꯤꯕꯤꯖꯟꯗ ꯄꯥꯁ ꯇꯧꯔꯛꯂꯕ ꯃꯍꯩꯔꯣꯏ 49ꯗ ꯁꯦꯜ ꯑꯃꯗꯤ ꯑꯇꯩ ꯃꯅꯥ ꯄꯤꯗꯨꯅ ꯄꯨꯛꯅꯤꯡ ꯊꯧꯒꯠꯈꯤ꯫ ꯊꯧꯔꯝ ꯑꯗꯨꯗ ꯊꯤꯅꯨꯡꯒꯩ ꯖꯤꯂꯥ ꯄꯔꯤꯁꯗ ꯃꯦꯝꯕꯔ ꯅꯤꯡꯊꯧꯖꯝ ꯑꯣꯡꯕꯤ ꯏꯟꯗꯤꯔꯥ, ꯄ꯭ꯔꯙꯥꯟ ꯂꯥꯏꯁ꯭ꯔꯝ ꯒꯧꯔꯃꯅꯤ ꯑꯃꯁꯨꯡ ꯃꯣꯏꯔꯥꯡꯊꯦꯝ ꯆꯥꯎꯕꯁꯨ ꯁꯔꯨꯛ ꯌꯥꯈꯤ꯫ ꯑꯃꯔꯣꯝꯗ ꯕꯣꯔꯗ ꯑꯃꯗꯤ ꯀꯥꯎꯟꯁꯤꯜꯅ ꯂꯧꯕ ꯀ꯭ꯂꯥꯁ 10 ꯑꯃꯗꯤ 12ꯀꯤ ꯄꯔꯤꯈ꯭ꯌꯥꯗ ꯃꯥꯔꯛ ꯋꯥꯡꯅ ꯐꯪꯂꯛꯂꯕ ꯃꯣꯏꯔꯥꯡ ꯈꯨꯅꯧ ꯒ꯭ꯔꯥꯝ ꯄꯟꯆꯥꯌꯠ ꯋꯥꯔꯗ ꯅꯝꯕꯔ 1ꯗꯒꯤ 4 ꯐꯥꯎꯕꯒꯤ ꯃꯅꯨꯡꯗ ꯂꯩꯔꯤꯕ ꯃꯍꯩꯔꯣꯏꯁꯤꯡ ꯑꯁꯥꯝ ꯌꯨꯅꯤꯚꯔꯁꯤꯇꯤꯅ ꯂꯧꯕ PhD ꯑꯦꯛꯖꯥꯝꯗ ꯗꯣꯛꯇꯔꯦꯠ ꯐꯪꯂꯛꯈ꯭ꯔꯕ ꯂꯥꯏꯁ꯭ꯔꯝ ꯄ꯭ꯔꯤꯌꯥꯗꯔꯁꯤꯅꯤ ꯑꯣꯛꯄꯒꯤ ꯊꯧꯔꯝ ꯑꯃ ꯃꯣꯏꯔꯥꯡ ꯈꯨꯅꯧ ꯕꯖꯥꯔ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯕ꯭ꯔꯗꯔꯁ ꯗꯦꯕꯂꯞꯃꯦꯟ ꯑꯦꯁꯣꯁꯤꯌꯦꯁꯟ ꯃꯣꯏꯔꯥꯡ ꯈꯨꯅꯧꯅ ꯁꯤꯟꯗꯨꯅ ꯄꯥꯡꯊꯣꯛꯈꯤꯕ ꯊꯧꯔꯝ ꯑꯗꯨꯗ ꯎꯄ ꯄ꯭ꯔꯙꯥꯟ ꯂꯥꯡꯄꯣꯛꯂꯥꯛꯄꯝ ꯃꯔꯥꯠ, ꯄ꯭ꯔꯙꯥꯟ ꯑꯦꯜ ꯒꯧꯔꯃꯅꯤꯁꯨ ꯁꯔꯨꯛ ꯌꯥꯈꯤ꯫ ꯅꯥꯆꯧꯒꯤ ꯑꯣꯏꯅꯁꯨ ꯍꯟꯗꯛꯀꯤ ꯆꯍꯤꯒꯤ ꯀ꯭ꯂꯥꯁ 10 ꯑꯃꯗꯤ 12ꯀꯤ ꯄꯔꯤꯈ꯭ꯌꯥꯗ ꯃꯥꯔꯛ ꯋꯥꯡꯅ ꯐꯪꯂꯛꯂꯕ ꯃꯍꯩꯔꯣꯏꯁꯤꯡ ꯑꯃꯗꯤ 21ꯁꯨꯕ ꯄꯣꯖꯤꯁꯟ ꯇꯥꯔꯛꯈ꯭ꯔꯕ ꯑꯦꯜ ꯑꯃꯔꯔꯥꯖ, ꯗꯤꯕ꯭ꯔꯨꯒꯔ ꯌꯨꯅꯤꯚꯔꯁꯤꯇꯤꯒꯤ BBA ꯑꯦꯛꯖꯥꯝꯗ ꯑꯍꯥꯟꯕ ꯇꯥꯈ꯭ꯔꯕ ꯑꯦꯟ ꯏꯂꯦꯅꯥ ꯆꯅꯨ ꯑꯣꯛꯄꯒꯤ ꯊꯧꯔꯝ ꯑꯃ ꯅꯥꯆꯧ ꯂꯥꯏ ꯍꯔꯥꯎꯐꯝꯗ ꯄꯥꯡꯊꯣꯛꯈ꯭ꯔꯦ꯫ ꯊꯧꯔꯝ ꯑꯗꯨꯗ ꯅꯥꯆꯧ ꯖꯤꯂꯥ ꯄꯔꯤꯁꯗ ꯃꯦꯝꯕꯔ ꯇꯤ.ꯑꯦꯁ. ꯗꯤꯂꯤꯞ, ꯄ꯭ꯔꯙꯥꯟ ꯑꯦꯜ ꯅꯤꯔꯃꯂꯥ ꯑꯃꯗꯤ ꯑꯇꯩ ꯋꯥꯔꯗ ꯃꯦꯝꯕꯔꯁꯤꯡꯁꯨ ꯁꯔꯨꯛ ꯌꯥꯈꯤ꯫ ꯅꯍꯥꯔꯣꯜ ꯁꯦꯝꯒꯠ ꯁꯥꯒꯠꯄ ꯂꯨꯞ, ꯅꯣꯡꯄꯣꯛ ꯁꯦꯛꯃꯥꯏ ꯁꯤꯈꯣꯡꯅ ꯍꯟꯗꯛ ꯆꯍꯤꯒꯤ ꯕꯣꯔꯗ ꯑꯃꯗꯤ ꯀꯥꯎꯟꯁꯤꯜꯅ ꯂꯧꯕ ꯄꯔꯤꯈ꯭ꯌꯥꯗ ꯁꯤꯈꯣꯡ ꯁꯦꯛꯃꯥꯏ ꯃ꯭ꯌꯨꯅꯤꯁꯤꯄꯥꯜ ꯀꯥꯎꯟꯁꯤꯜ ꯑꯦꯔꯤꯌꯥꯗꯒꯤ ꯃꯥꯔꯛ ꯋꯥꯡꯅ ꯐꯪꯂꯛꯄ ꯃꯍꯩꯔꯣꯏꯁꯤꯡ ꯃꯅꯥ ꯃꯊꯨꯝ ꯄꯤꯗꯨꯅ ꯄꯨꯛꯅꯤꯡ ꯊꯧꯒꯠꯈ꯭ꯔꯦ꯫ ꯁꯤꯈꯣꯡ ꯕꯖꯥꯔꯗ ꯄꯥꯡꯊꯣꯛꯈꯤꯕ ꯊꯧꯔꯝ ꯑꯗꯨꯗ ꯅꯤꯡꯊꯧꯖꯝ ꯗꯤꯇꯦꯟ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯗꯣꯛꯇꯔ ꯀꯦ ꯚꯩꯒ꯭ꯌꯆꯟꯗ꯭ꯔ, ꯁꯦꯛꯃꯥꯏ ꯈꯨꯝꯕꯤ ꯍꯥꯏ ꯁ꯭ꯀꯨꯜꯒꯤ ꯍꯦꯗꯃꯥꯁꯇꯔ ꯑꯩꯆ ꯏꯕꯣꯆꯧꯕꯁꯨ ꯁꯔꯨꯛ ꯌꯥꯈꯤ꯫ ꯏꯝꯐꯥꯜ ꯋꯦꯁ ꯁ꯭ꯇꯨꯗꯦꯟꯠꯁ ꯀ꯭ꯂꯕ ꯈꯨꯝꯕꯣꯡꯅꯁꯨ ꯁꯤꯟꯗꯨꯅ ꯑꯅꯤꯔꯛꯁꯨꯕ ꯃꯍꯩꯔꯣꯏꯁꯤꯡ ꯑꯣꯛꯄ ꯑꯃꯁꯨꯡ ꯈꯨꯝꯕꯣꯡꯒꯤ ꯁꯥꯟꯅꯔꯣꯏꯁꯤꯡ ꯑꯣꯛꯄꯒꯤ ꯊꯧꯔꯝ ꯑꯃ ꯈꯨꯝꯕꯣꯡ ꯑꯋꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ MP doctor T ꯃꯩꯅꯥ, ꯀꯣꯟꯊꯧꯖꯝ ꯀꯦꯟꯗ꯭ꯔꯒꯤ MLA ꯀꯦ ꯁꯔꯠ, ꯌꯨꯔꯦꯝꯕꯝ ꯖꯤꯂꯥ ꯄꯔꯤꯁꯗ ꯃꯦꯝꯕꯔ ꯆꯅꯝ ꯑꯣꯡꯕꯤ ꯕꯤꯖꯦꯟꯇꯤꯁꯨ ꯁꯔꯨꯛ ꯌꯥꯈꯤ꯫ ꯃꯅꯤꯄꯨꯔꯗ ꯐꯣꯡꯕ ꯄꯥꯎꯆꯦꯁꯤꯡꯗ ꯃꯥꯏꯀꯩ ꯀꯌꯥꯗꯒꯤ ꯁꯥꯐꯨ ꯄꯤꯔꯛꯂꯤꯕꯁꯤ ꯌꯦꯡꯁꯤꯟꯅꯕ ꯄ꯭ꯔꯦꯁ ꯀꯥꯎꯟꯁꯤꯜ ꯑꯣꯐ ꯏꯟꯗꯤꯌꯥꯒꯤ ꯃꯤꯑꯣꯏ ꯑꯍꯨꯝꯅ ꯁꯥꯕ ꯇꯤꯝ ꯑꯃ ꯖꯨꯂꯥꯏ 4ꯗ ꯏꯝꯐꯥꯜꯗ ꯂꯥꯛꯂꯒꯅꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯌꯨꯅꯤꯌꯟꯒꯤ ꯄ꯭ꯔꯁꯤꯗꯦꯟꯠ ꯋꯥꯡꯈꯦꯝꯆꯥ ꯁꯝꯖꯥꯏꯅ ꯃꯤꯍꯨꯠ ꯀꯥꯡꯕꯨ ꯑꯁꯤ ꯏꯝꯐꯥꯜꯗ ꯂꯥꯛꯄꯗ ꯌꯨꯅꯤꯌꯟꯅ ꯇꯔꯥꯝꯅ ꯑꯣꯛꯅꯅꯕ ꯁꯦꯝ ꯁꯥꯔꯦ꯫ ꯂꯝꯗꯝ ꯑꯁꯤꯗ ꯃꯤꯗꯤꯌꯥꯅ ꯊꯦꯡꯅꯔꯤꯕ ꯈꯨꯗꯣꯡꯆꯥꯗꯕꯁꯤꯡꯒꯤ ꯃꯔꯤꯛ ꯆꯨꯝꯕ ꯃꯦꯃꯣꯔꯦꯟꯗꯝ ꯑꯃꯁꯨ ꯄꯤꯁꯤꯟꯒꯅꯤ꯫ ꯑꯃꯔꯣꯝꯗ, ꯐꯨꯗ ꯁꯦꯀ꯭ꯌꯨꯔꯤꯇꯤ ꯑꯦꯛꯠ ꯆꯠꯅꯔꯛꯄꯗꯒꯤ ꯌꯨꯅꯤꯌꯟꯒꯤ ꯆꯦꯡ ꯃꯈꯥ ꯇꯥꯅ ꯂꯧꯕ ꯂꯦꯞꯇꯨꯅ ꯂꯩꯔꯤꯉꯩꯗ, ꯀꯅꯥꯒꯨꯝꯕ ꯃꯤꯗꯤꯌꯥ ꯀꯥꯡꯕꯨ ꯈꯔꯅ ꯗꯤꯄꯥꯔꯠꯃꯦꯟꯠꯀ ꯃꯥꯟꯅꯗꯨꯅ ꯆꯦꯡ ꯂꯧꯔꯝꯕ ꯌꯨꯅꯤꯌꯟꯅ ꯈꯪꯕ ꯉꯝꯂꯦ꯫ ꯑꯥꯝꯖꯨꯕꯨ ꯂꯩꯈꯥꯏ ꯇꯥꯍꯟꯅꯅꯕ ꯀꯅꯥꯒꯨꯝꯕꯁꯤꯡꯅ ꯁꯤꯟꯕꯤꯒꯅꯨ ꯍꯥꯏꯈꯤ꯫ ꯖꯨꯟ 30ꯗ ꯆꯤꯐ ꯃꯤꯅꯤꯁꯇꯔꯒ ꯎꯅꯗꯨꯅ ꯌꯨꯅꯤꯌꯟꯅ ꯃꯃꯥꯡꯗ ꯊꯝꯈꯤꯕ ꯗꯤꯃꯥꯟꯗꯁꯤꯡ ꯑꯗꯨ ꯀꯨꯞꯅ ꯈꯟꯅ ꯅꯩꯅꯔꯒꯅꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯖꯦꯅꯔꯦꯜ ꯁꯦꯀ꯭ꯔꯦꯇꯔꯤ ꯖꯤꯠ ꯅꯤꯉꯣꯝꯕꯅ ꯅꯦꯁꯅꯦꯜ ꯐꯨꯗ ꯁꯦꯀ꯭ꯌꯨꯔꯤꯇꯤ ꯆꯠꯅꯔꯕꯅꯤꯅ ꯃꯃꯥꯡꯗ ꯑꯥꯝꯖꯨꯅ ꯃꯤꯗꯤꯌꯥꯒꯤ ꯆꯦꯡ ꯌꯦꯜꯂꯝꯕꯗꯨ ꯃꯈꯥ ꯇꯥꯅ ꯌꯦꯟꯕꯒꯤ ꯋꯥꯐꯝ ꯂꯩꯇ꯭ꯔꯦ꯫ ꯑꯃꯔꯣꯝꯗ, ꯌꯨꯅꯤꯌꯟꯅ ꯁꯤꯟꯗꯨꯅ ꯅꯨꯄꯤ ꯄꯥꯎꯃꯤꯁꯤꯡꯒꯤ ꯀꯥꯡꯕꯨ ꯑꯃ ꯁꯤꯂꯣꯡꯗ ꯆꯠꯅꯅꯕꯒꯤ ꯊꯧꯔꯥꯡ ꯂꯩꯔꯦ ꯍꯥꯏꯈꯤ꯫ ꯁꯤꯇꯤ ꯄꯨꯂꯤꯁꯅ ꯒꯥꯔꯤ ꯍꯨꯔꯥꯟꯕ ꯃꯤꯑꯣꯏ ꯑꯃ ꯐꯥꯔꯦ꯫ ꯐꯥꯒꯠꯂꯕ ꯃꯤꯑꯣꯏ ꯑꯁꯤꯒꯤ ꯃꯃꯤꯡ MD ꯋꯥꯍꯤꯗꯨꯔ ꯔꯦꯍꯃꯥꯟ, ꯆꯍꯤ 34, ꯑꯄꯣꯛꯄ ꯃꯨꯁꯥꯃꯨꯗꯤꯟ, ꯂꯤꯂꯣꯡ ꯇꯨꯔꯦꯜ ꯑꯍꯟꯕꯤ ꯎꯄꯥꯛꯊꯣꯡ ꯃꯅꯥꯛꯇꯒꯤꯅꯤ꯫ ꯗꯤꯁꯇ꯭ꯔꯤꯛ ꯃꯦꯖꯤꯁꯇ꯭ꯔꯦꯠꯀꯤ ꯃꯃꯥꯡꯗ ꯃꯍꯥꯛꯄꯨ ꯄꯨꯊꯣꯛꯄ ꯖꯨꯂꯥꯏ 1 ꯐꯥꯎꯕꯗ ꯅꯨꯃꯤꯠ 6ꯅꯤ ꯄꯨꯂꯤꯁꯀꯤ ꯔꯤꯃꯥꯟꯗ ꯂꯧꯈ꯭ꯔꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ꯫ ꯅꯧꯅ ꯍꯧꯒꯠꯂꯛꯄ ꯕꯣꯗꯤ ꯕꯤꯜꯗꯔꯁꯤꯡꯅ ꯁ꯭ꯇꯥꯃꯦꯟꯒꯤ ꯕꯣꯗꯤ ꯒ꯭ꯂꯣꯁꯤ ꯁꯤꯖꯤꯟꯅꯕꯤꯌꯨ꯫ ꯍꯩꯅꯧꯒꯤ ꯑꯁꯦꯡꯕ ꯃꯍꯥꯎ ꯄꯥꯝꯕꯤꯔꯕꯗꯤ ꯂꯩꯖꯔꯦ ꯐ꯭ꯔꯦꯁꯤ ꯃꯦꯡꯒꯣ ꯄꯟꯆ꯫ ꯑꯗꯨꯁꯨ ꯁꯨꯞꯅꯇꯒꯤ ꯂꯨꯄꯥ 10ꯗ꯫ 600 ml ꯅꯠꯇ꯭ꯔꯒ 1200 ml ꯐ꯭ꯔꯦꯁꯤ ꯃꯦꯡꯒꯣ ꯗ꯭ꯔꯤꯡꯛ ꯂꯩꯕꯗ ꯃꯤꯃꯤ ꯅꯨꯗꯜꯁ ꯂꯦꯝꯅ ꯍꯥꯞꯆꯒꯅꯤ꯫ ꯆꯝꯄ꯭ꯔꯥꯗꯧꯅ ꯐ꯭ꯔꯦꯁ ꯑꯣꯏꯅꯤꯡꯂꯕꯗꯤ ꯊꯛꯄꯤꯌꯨ ꯐ꯭ꯔꯦꯁꯤ ꯅꯤꯝꯕꯨ ꯄꯥꯅꯤ꯫ ꯄꯨꯝꯅꯃꯛꯇꯒꯤ ꯐ꯭ꯔꯦꯁ ꯑꯃꯁꯨꯡ ꯄ꯭ꯌꯨꯔ ꯑꯣꯏꯔꯕ ꯐ꯭ꯔꯦꯁꯤ꯫ Institute of Cooperative Management, ICM Lamphelpat, Imphal, under the Ministry of Agriculture and Farmers Welfare, Government of India. Admission open for Higher Diploma in Cooperative Management, core programs HDCM and BBA, PGDBM, PGDCA. Facilities available: hostel for boys and girls, 24 hours broadband internet connectivity, well-stocked library, standby generator for uninterrupted power supply. ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯤꯌꯔꯤꯡ ꯑꯦꯗ ꯑꯥꯔꯇꯤꯐꯤꯁꯤꯌꯦꯜ ꯂꯤꯝꯁ ꯀꯦꯂꯤꯕꯔꯁꯤꯡ ꯄꯤꯕꯒꯤ ꯊꯧꯔꯝ ꯑꯃ ꯉꯁꯤ ꯊꯪꯒꯥꯜ ꯀꯩꯊꯦꯜꯗ ꯂꯩꯕ ꯙꯔꯃꯁꯥꯂꯥ ꯍꯣꯜꯗ ꯄꯥꯡꯊꯣꯛꯈ꯭ꯔꯦ꯫ ꯚꯥꯔꯠ ꯕꯤꯀꯥꯁ ꯄꯔꯤꯁꯗ ꯏꯝꯐꯥꯜ ꯁꯤꯇꯤ ꯕ꯭ꯔꯥꯟꯆ ꯑꯃꯗꯤ ꯏꯝꯐꯥꯜ ꯃꯍꯤꯂꯥ ꯁꯥꯈꯥꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ H Nandakumar, Bharat ꯕꯤꯀꯥꯁ ꯄꯔꯤꯁꯗ ꯏꯝꯐꯥꯜ ꯁꯤꯇꯤꯒꯤ ꯄ꯭ꯔꯁꯤꯗꯦꯟꯠ K ꯁꯔꯠꯀꯨꯃꯥꯔ ꯑꯃꯗꯤ ꯖꯦꯅꯔꯦꯜ ꯁꯦꯀ꯭ꯔꯦꯇꯔꯤ H ꯕꯥꯂꯀ꯭ꯔꯤꯁꯅꯅ ꯁꯔꯨꯛ ꯌꯥꯈꯤ꯫ ꯇꯥꯌꯦꯜꯗ ꯂꯩꯕ ꯗꯤꯐ ꯑꯦꯟ ꯃ꯭ꯌꯨꯠ ꯁ꯭ꯀꯨꯜꯒꯤ ꯃꯍꯩꯔꯣꯏ 15ꯗ ꯂꯦꯝꯅ ꯍꯤꯌꯔꯤꯡ ꯑꯦꯗ ꯌꯦꯟꯊꯣꯛꯈꯤ꯫ ꯃꯤꯑꯣꯏ ꯈꯔꯗ ꯑꯥꯔꯇꯤꯐꯤꯁꯤꯌꯦꯜ ꯂꯤꯝꯁꯤꯡꯁꯨ ꯂꯦꯝꯅ ꯌꯦꯟꯊꯣꯛꯈꯤ꯫ ꯊꯧꯔꯝꯒ ꯃꯔꯤ ꯂꯩꯅꯅ ꯄ꯭ꯔꯣꯐꯦꯁꯔ ꯅꯟꯗꯀꯨꯃꯥꯔꯅ ꯄꯔꯤꯁꯗ ꯑꯁꯤꯅ ꯆꯍꯤ 20ꯒꯤ ꯃꯃꯥꯡꯗꯒꯤ ꯃꯤꯌꯥꯝꯒꯤꯗꯃꯛꯇ ꯇꯧꯔꯛꯂꯤꯕ ꯊꯕꯛꯁꯤꯡꯕꯨ ꯊꯥꯒꯠꯄ ꯐꯣꯡꯗꯣꯛꯈꯤ꯫ ꯀꯪꯂꯥ Acupressure Alternative Therapy Treatment Research and Training Centreꯅ ꯁꯤꯟꯗꯨꯅ ꯉꯁꯤ ꯃꯉꯥꯔꯛ ꯁꯨꯕ ꯑꯣꯏꯅ ꯏꯃꯥꯁꯤꯡꯕꯨ ꯏꯀꯥꯏ ꯈꯨꯝꯅꯕ ꯎꯠꯄꯒꯤ ꯊꯧꯔꯝ ꯑꯃ ꯂꯥꯡꯖꯤꯡ ꯑꯆꯧꯕꯗ ꯄꯥꯡꯊꯣꯛꯈ꯭ꯔꯦ꯫ ꯊꯧꯔꯝ ꯑꯗꯨꯗ MLA W ꯕ꯭ꯔꯖꯕꯤꯙꯨ, MLA K ꯁꯔꯠ, ꯑꯥꯝꯖꯨꯒꯤ ꯄ꯭ꯔꯁꯤꯗꯦꯟꯠ ꯋꯥꯡꯈꯦꯝꯆꯥ ꯁꯝꯖꯥꯏꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯔꯤꯁꯔꯆ ꯁꯦꯟꯇꯔ ꯑꯁꯤꯒꯤ ꯃꯥꯏꯀꯩꯗꯒꯤ ꯑꯍꯜ ꯑꯣꯏꯔꯕ ꯏꯃꯥꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯈꯤ꯫ MLA ꯕ꯭ꯔꯖꯕꯤꯙꯨꯅ ꯉꯁꯤ ꯃꯥꯂꯦꯝꯒꯤ ꯂꯥꯛꯂꯤꯕ ꯑꯍꯣꯡꯕꯁꯤꯗ ꯃꯆꯥꯁꯤꯡꯒ ꯃꯃꯥ ꯃꯄꯥꯁꯤꯡꯒ ꯂꯣꯏꯅꯕ ꯅꯤꯡꯊꯤꯅ ꯐꯪꯂꯛꯇꯕ ꯑꯃꯗꯤ ꯗꯔꯀꯥꯔ ꯑꯣꯏꯕꯁꯤꯡ ꯄꯤꯕ ꯉꯝꯗꯕꯒꯤ ꯑꯍꯣꯡꯕ ꯀꯌꯥ ꯂꯥꯛꯂꯦ ꯍꯥꯏꯈꯤ꯫ ꯑꯥꯝꯖꯨꯒꯤ ꯄ꯭ꯔꯁꯤꯗꯦꯟꯠ ꯋꯥꯡꯈꯦꯝꯆꯥ ꯁꯝꯖꯥꯏꯅ ꯃꯆꯥꯁꯤꯡꯅ ꯃꯃꯥ ꯃꯄꯥꯁꯤꯡꯒꯤꯗꯃꯛ ꯆꯞ ꯆꯥꯅ ꯂꯧꯐꯝ ꯊꯣꯛꯄ ꯊꯧꯗꯥꯡꯗꯨ ꯂꯧꯒꯗꯕꯅꯤ ꯍꯥꯏꯈꯤ꯫ ꯈꯣꯡꯖꯣꯝ ꯂꯥꯜꯗ ꯃꯩꯇꯩ ꯂꯥꯟꯃꯤꯁꯤꯡꯕꯨ ꯂꯨꯆꯤꯡꯕꯁꯤꯡꯒꯤ ꯃꯅꯨꯡꯗ ꯑꯃ ꯑꯣꯏꯔꯤꯕ ꯃꯦꯖꯔ ꯆꯣꯡꯊꯥꯝꯌꯥꯒꯤ ꯃꯤꯇꯝ ꯑꯃ ꯉꯁꯤ ꯅꯥꯒꯥꯃꯄꯥꯜ ꯁꯤꯡꯖꯨꯕꯨꯡ ꯂꯩꯔꯛꯇ ꯃꯥꯏꯈꯨꯝ ꯍꯥꯡꯗꯣꯛꯈ꯭ꯔꯦ꯫ ꯊꯧꯔꯝꯗꯨꯗ MLA L Nandakumar, art and ꯀꯜꯆꯔꯒꯤ ꯀꯃꯤꯁꯅꯔ ꯀꯦ ꯔꯥꯙꯥꯀꯨꯃꯥꯔ ꯑꯃꯗꯤ ꯃꯦꯖꯔ ꯆꯣꯡꯊꯥꯝꯌꯥ ꯃꯦꯃꯣꯔꯤꯌꯦꯜ ꯀꯃꯤꯇꯤꯒꯤ ꯄ꯭ꯔꯁꯤꯗꯦꯟꯠ ꯁꯤ.ꯑꯩꯆ. ꯖꯤꯕꯟ ꯑꯃꯗꯤ ꯑꯦꯜ.ꯑꯦꯝ.ꯑꯦꯁ. ꯂꯣ ꯀꯣꯂꯦꯖꯀꯤ ꯔꯤꯇꯥꯌꯔ ꯄ꯭ꯔꯤꯟꯁꯤꯄꯥꯜ ꯑꯥꯔ.ꯀꯦ. ꯖꯂꯖꯤꯠꯅꯆꯤꯡꯕ ꯃꯤꯑꯣꯏ ꯀꯌꯥꯅ ꯁꯔꯨꯛ ꯌꯥꯈꯤ꯫ ꯃꯦꯖꯔ ꯆꯣꯡꯊꯥꯝꯌꯥꯒꯤ ꯃꯤꯡꯗ ꯏꯕ ꯂꯥꯏꯔꯤꯛ ꯃꯆꯥ ꯑꯃꯁꯨ ꯐꯣꯡꯈꯤ꯫ ꯁꯔꯨꯛ ꯌꯥꯈꯤꯕꯁꯤꯡꯅ ꯈꯣꯡꯖꯣꯝ ꯂꯥꯟꯗ ꯃꯦꯖꯔ ꯆꯣꯡꯊꯥꯝꯌꯥꯅ ꯂꯧꯈꯤꯕ ꯊꯧꯗꯥꯡꯕꯨ ꯁꯤꯡꯊꯥꯈꯤ꯫ ꯀꯃꯤꯁꯅꯔ ꯀꯦ ꯔꯥꯙꯥꯀꯨꯃꯥꯔꯅ ꯃꯦꯖꯔ ꯆꯣꯡꯊꯥꯝꯌꯥꯒꯨꯝꯕ ꯊꯧꯅꯥ ꯐꯕ ꯃꯤꯑꯣꯏ ꯑꯁꯤ ꯃꯅꯤꯄꯨꯔꯗ ꯑꯇꯥꯡꯕꯅꯤ ꯐꯣꯡꯗꯣꯛꯈꯤ꯫ ꯑꯣꯇꯣꯅꯣꯃꯁ ꯗꯤꯁꯇ꯭ꯔꯤꯛ ꯀꯥꯎꯟꯁꯤꯜ ꯁꯦꯅꯥꯄꯇꯤꯒꯤ ꯗꯣꯛꯇꯔ ꯀꯦ.ꯑꯦꯁ.ꯑꯩꯆ. ꯁ꯭ꯌꯥꯝꯀꯤꯁꯣꯔ ꯁꯤꯡꯅ ꯂꯨꯆꯤꯡꯕ ꯚꯦꯇꯤꯅꯔꯤꯒꯤ ꯇꯤꯝ ꯑꯃꯅ ꯗꯤꯁꯇ꯭ꯔꯤꯛ ꯑꯁꯤꯒꯤ ꯐꯨꯕꯥ ꯊꯥꯐꯝ ꯑꯃꯗꯤ ꯐꯨꯕꯥ ꯈꯨꯃꯟ ꯈꯨꯜꯗ ꯅꯨꯃꯤꯠ ꯅꯤꯅꯤꯒꯤ ꯁꯥ ꯁꯟꯁꯤꯡ ꯍꯤꯗꯥꯛ ꯀꯥꯞꯊꯣꯛꯄꯒꯤ ꯀꯦꯝꯞ ꯄꯥꯡꯊꯣꯛꯈ꯭ꯔꯦ꯫ ꯁꯟꯒꯤ ꯆꯤꯟ ꯑꯃꯗꯤ ꯃꯈꯣꯡꯗ ꯅꯥꯕ ꯂꯥꯏꯅꯥ ꯀꯌꯥ ꯂꯥꯌꯦꯡꯕꯒ ꯂꯣꯏꯅꯅ ꯈꯨꯟꯖꯥꯁꯤꯡꯗ ꯍꯤꯗꯥꯛ ꯂꯥꯡꯊꯛ ꯀꯌꯥꯁꯨ ꯂꯦꯝꯅ ꯌꯦꯟꯊꯣꯛꯈꯤ ꯍꯥꯏꯔꯤ꯫ ꯍꯥꯎꯕꯝ ꯏꯕꯨꯡꯉꯣꯇꯣꯝꯕꯤ ꯁꯤꯡ ꯑꯦꯟ ꯁꯈꯤ ꯗꯦꯕꯤ ꯃꯦꯃꯣꯔꯤꯌꯦꯜ ꯇ꯭ꯔꯁꯅ ꯉꯁꯤ ꯃꯣꯡꯁꯥꯡꯒꯩ ꯑꯣꯜ ꯑꯦꯖ ꯍꯣꯝꯗ ꯆꯥꯅ ꯊꯛꯅꯕ ꯄꯣꯠꯂꯝ ꯀꯌꯥ ꯄꯤꯈꯤꯕꯒ ꯂꯣꯏꯅꯅ ꯆꯥꯛꯂꯦꯟ ꯑꯃꯁꯨ ꯆꯥꯃꯤꯟꯅꯈ꯭ꯔꯦ꯫ ꯑꯣꯜ ꯑꯦꯖ ꯍꯣꯝ ꯑꯗꯨꯗ ꯄꯥꯡꯊꯣꯛꯈꯤꯕ ꯑꯆꯝꯕ ꯊꯧꯔꯝ ꯑꯃꯗ ꯒꯧꯍꯥꯇꯤ ꯍꯥꯏ ꯀꯣꯔꯠꯀꯤ ꯍꯥꯟꯅꯒꯤ ꯖꯖ ꯑꯩꯆ. ꯀꯥꯃꯤꯅꯤꯀꯨꯃꯥꯔ, ꯑꯥꯏ.ꯑꯦꯐ.ꯁꯤ.ꯗꯤꯒꯤ ꯔꯤꯇꯥꯌꯔ ꯆꯤꯐ ꯏꯟꯖꯤꯅꯤꯌꯔ ꯑꯦꯜ. ꯒꯧꯔꯆꯟꯗ꯭ꯔ ꯁꯔꯃꯅꯆꯤꯡꯕ ꯃꯤꯑꯣꯏꯁꯤꯡꯅ ꯁꯔꯨꯛ ꯌꯥꯈꯤ꯫ ꯇꯤ.ꯖꯤ. ꯍꯥꯌꯔ ꯁꯦꯀꯦꯟꯗꯔꯤ ꯁ꯭ꯀꯨꯜ ꯍꯧꯗꯣꯔꯛꯄꯗꯒꯤ ꯍꯦꯗꯃꯥꯁꯇꯔ ꯑꯣꯏꯔꯝꯈꯤꯕꯇ ꯅꯠꯇꯅ ꯃꯅꯤꯄꯨꯔꯒꯤ ꯅꯨꯄꯤꯁꯤꯡꯕꯨ ꯃꯍꯩ ꯃꯁꯤꯡꯒꯤ ꯃꯉꯥꯜ ꯐꯪꯍꯟꯅꯕ ꯍꯣꯠꯅꯔꯝꯕ ꯍꯥꯎꯕꯝ ꯏꯕꯨꯡꯉꯣꯇꯣꯝꯕꯤ ꯑꯃꯗꯤ ꯂꯣꯏꯅꯕꯤ ꯁꯈꯤꯒꯤ ꯐꯣꯇꯣꯗ ꯁꯔꯨꯛ ꯌꯥꯈꯤꯕꯁꯤꯡꯅ ꯂꯩꯁꯨ ꯀꯠꯇꯨꯅ ꯏꯀꯥꯏ ꯈꯨꯝꯅꯈꯤ꯫ ꯇꯨꯡꯗ ꯄꯣꯠꯂꯝ ꯀꯌꯥ ꯌꯦꯟꯊꯣꯛꯈꯤ꯫ ꯈꯣꯡꯁꯥꯡ ꯑꯃꯁꯨꯡ ꯅꯝꯀꯥꯎꯂꯣꯡꯒꯤ ꯃꯅꯨꯡꯗ ꯆꯤꯡ ꯅꯤꯡꯈꯥꯏꯕꯗꯒꯤ ꯒꯥꯔꯤ ꯀꯌꯥꯃꯔꯨꯝ ꯄꯟꯗꯨꯅ ꯂꯩꯔꯦ꯫ ꯉꯔꯥꯡ ꯅꯨꯃꯤꯗꯥꯡ ꯅꯣꯡ ꯀꯟꯅ ꯆꯨꯕꯗꯒꯤ ꯇꯃꯦꯡꯂꯣꯡ ꯈꯣꯡꯁꯥꯡ ꯂꯝꯕꯤꯒꯤ ꯁꯔꯨꯛ ꯑꯁꯤꯗ ꯆꯤꯡ ꯅꯤꯡꯈꯥꯏꯈꯤꯕꯅꯤ꯫ ꯂꯝꯕꯤ ꯑꯁꯤꯒꯤ ꯐꯤꯕꯝ ꯐꯠꯇꯕꯗꯒꯤ ꯇꯃꯦꯡꯂꯣꯡ ꯆꯦꯟꯕ ꯒꯥꯔꯤꯁꯤꯡ ꯇꯥꯃꯩ ꯐꯥꯎꯗꯨꯅ ꯀꯥꯡꯄꯣꯛꯄꯤ ꯏꯝꯐꯥꯜ ꯂꯣꯝꯗ ꯆꯦꯟꯕ ꯍꯧꯈ꯭ꯔꯕꯅꯤ꯫ ꯔꯦꯜꯋꯦꯒꯤ ꯊꯕꯛ ꯁꯨꯕ ꯖꯦ.ꯁꯤ.ꯕꯤ ꯑꯃ ꯁꯤꯖꯤꯟꯅꯗꯨꯅ ꯅꯤꯡꯈꯥꯏꯔꯝꯕ ꯃꯐꯝꯁꯤꯡ ꯀꯣꯊꯣꯛꯇꯨꯅ ꯅꯨꯃꯤꯗꯥꯡ ꯋꯥꯏꯔꯝꯗꯒꯤ ꯂꯝꯕꯤ ꯐꯥꯎꯅꯈ꯭ꯔꯦ ꯍꯥꯏꯔꯤ꯫ ꯊꯤꯌꯦꯇꯔ ꯑꯃꯗꯤ ꯑꯥꯔꯇꯤꯁꯇ ꯊꯣꯏꯗꯣꯛꯅ ꯃꯁꯛ ꯅꯥꯏꯔꯕ ꯃꯁꯥꯒꯤ ꯆꯍꯤ 90 ꯁꯨꯔꯕ ꯑꯣꯏꯅꯥꯝ ꯕꯤꯔꯃꯪꯒꯣꯜꯅ ꯏꯕ ꯃꯍꯥꯚꯥꯔꯠꯀꯤ ꯁꯨꯀꯅꯤ ꯀꯧꯕ ꯂꯥꯏꯔꯤꯛ ꯑꯃ ꯉꯁꯤ ꯁꯥꯍꯤꯇ꯭ꯌ ꯑꯦꯀꯥꯗꯃꯤ ꯑꯦꯋꯥꯔꯗꯤ ꯁꯔꯠꯆꯥꯟ ꯊꯤꯌꯥꯝꯅ ꯃꯤꯌꯥꯝꯗ ꯐꯣꯡꯗꯣꯛꯈ꯭ꯔꯦ꯫ ꯔꯨꯃꯥꯜ ꯊꯤꯌꯦꯇꯔꯗ ꯄꯥꯡꯊꯣꯛꯄ ꯂꯥꯏꯔꯤꯛ ꯐꯣꯡꯕꯒꯤ ꯊꯧꯔꯝ ꯑꯗꯨꯗ ꯊꯤꯌꯦꯇꯔ ꯑꯁꯤꯒꯤ ꯆꯦꯌꯔꯃꯦꯟ ꯀꯦ ꯍꯦꯔꯥꯃꯅꯤ ꯑꯃꯗꯤ ꯑꯇꯩ ꯃꯁꯛ ꯅꯥꯏꯕ ꯑꯏꯕ ꯑꯏꯕꯤ ꯀꯌꯥꯁꯨ ꯁꯔꯨꯛ ꯌꯥꯈꯤ꯫ ꯑꯦꯜ ꯕ꯭ꯔꯖꯃꯣꯍꯟ ꯑꯃꯗꯤ ꯀꯦ ꯑꯦꯁ ꯕꯤꯁ꯭ꯋꯥꯃꯤꯇ꯭ꯔꯅ ꯄꯨꯊꯣꯛꯄ ꯂꯥꯏꯔꯤꯛ ꯑꯁꯤ ꯑꯍꯨꯝꯁꯨꯕ, ꯃꯔꯤꯁꯨꯕ ꯑꯃꯗꯤ ꯃꯉꯥꯁꯨꯕ ꯁꯔꯨꯛꯀꯤ ꯇꯥꯡꯀꯛꯅꯤ꯫ ꯀꯦ ꯑꯦꯁ ꯕꯤꯁ꯭ꯋꯥꯃꯤꯇ꯭ꯔꯅ ꯂꯥꯏꯔꯤꯛ ꯑꯁꯤ ꯃꯁꯛ ꯇꯥꯛꯈꯤ꯫ ꯑꯦꯔꯤꯁꯇꯣ ꯐꯥꯔꯃꯥꯁꯤꯇꯤꯀꯦꯜ ꯄ꯭ꯔꯥꯏꯚꯦꯠ ꯂꯤꯃꯤꯇꯦꯗ, ꯍꯦꯗꯀ꯭ꯋꯥꯔꯇꯔ ꯏꯝꯐꯥꯜꯅ ꯁ꯭ꯄꯣꯟꯁꯔ ꯇꯧꯔꯒ ꯂꯤꯃꯤꯇꯦꯗ ꯑꯁꯤꯒꯤ ꯔꯤꯖꯅꯦꯜ ꯃꯦꯅꯦꯖꯔ ꯖꯣꯏꯀꯨꯃꯥꯔ ꯋꯥꯍꯦꯡꯕꯝꯒꯤ ꯂꯨꯆꯤꯡ ꯃꯈꯥꯗ ꯃꯅꯤꯄꯨꯔ ꯏꯃꯥꯒꯤ ꯆꯥꯡꯗꯝꯅꯐꯝ ꯑꯣꯏꯕ ꯃꯆꯥꯁꯤꯡ ꯃꯥꯏꯆꯣꯟ ꯆꯔꯥꯡꯄꯥꯠ ꯃꯃꯥꯡ ꯂꯩꯀꯥꯏꯅ ꯁꯤꯟꯗꯨꯅ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃ ꯆꯔꯥꯡꯄꯥꯠ ꯃꯃꯥꯡ ꯂꯩꯀꯥꯏ ꯑꯋꯥꯡ ꯂꯝꯖꯥꯎ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯀꯦꯝꯞ ꯑꯗꯨꯗ ꯃꯤꯑꯣꯏ 700 ꯂꯣꯝ ꯂꯥꯌꯦꯡꯗꯨꯅ ꯍꯤꯗꯥꯛ ꯂꯥꯡꯊꯛꯁꯤꯡ ꯐꯪꯍꯟꯈꯤ꯫ ꯑꯦꯁꯦꯝꯕ꯭ꯂꯤꯗ ꯄꯥꯁ ꯇꯧꯈꯤꯕ ꯕꯤꯜ ꯑꯍꯨꯝꯒꯤ ꯃꯥꯌꯣꯛꯇ ꯆꯪꯁꯤꯜꯂꯛꯈꯤꯕ ꯈꯣꯡꯖꯪ ꯅꯨꯃꯤꯠ 300 ꯁꯨꯔꯛꯄꯒꯤ ꯊꯧꯔꯝ ꯉꯁꯤ ꯋꯥꯏ.ꯄꯤ.ꯑꯦ. ꯍꯤꯌꯥꯡꯇꯝ ꯂꯝꯀꯥꯡ ꯖꯦꯅꯔꯦꯜ ꯍꯦꯗꯀ꯭ꯋꯥꯔꯇꯔꯒꯤ ꯍꯣꯜꯗ ꯄꯥꯡꯊꯣꯛꯈ꯭ꯔꯦ꯫ ꯃꯤꯌꯥꯝꯒꯤ ꯈꯣꯡꯖꯪꯗ ꯂꯩꯈꯤꯗ꯭ꯔꯕ ꯃꯤꯑꯣꯏ ꯃꯥꯄꯟꯒꯤ ꯃꯐꯝꯗ ꯃꯥꯁ ꯄ꯭ꯔꯦꯌꯔ ꯊꯧꯔꯝ ꯄꯥꯡꯊꯣꯛꯈꯤ꯫ ꯊꯧꯔꯝ ꯑꯁꯤꯗ ꯌꯨ.ꯑꯦꯟ.ꯁꯤ. ꯌꯥꯎꯅ ꯇ꯭ꯔꯥꯏꯕꯦꯜꯒꯤ ꯑꯦꯄꯦꯛꯁ ꯕꯣꯗꯤꯒꯤ ꯂꯨꯆꯤꯡꯕꯁꯤꯡ, ꯆꯔꯆ ꯂꯤꯗꯔꯁꯤꯡꯁꯨ ꯁꯔꯨꯛ ꯌꯥꯈꯤ꯫ ꯖꯦ.ꯑꯦ.ꯁꯤꯒꯤ ꯆꯤꯐ ꯀꯟꯚꯦꯅꯔ ꯑꯩꯆ. ꯃꯥꯡꯆꯤꯟꯈꯨꯞꯅ ꯂꯩꯈꯤꯗ꯭ꯔꯕ ꯃꯤꯑꯣꯏ ꯃꯥꯄꯟꯅ ꯀꯠꯊꯣꯛꯈꯤꯕ ꯑꯗꯨꯅ ꯃꯤꯌꯥꯝꯒꯤ ꯈꯣꯡꯖꯪ ꯑꯁꯤ ꯊꯥꯛ ꯑꯁꯤ ꯌꯧꯕꯅꯤ꯫ ꯃꯁꯤꯃꯛꯅ ꯄ꯭ꯔꯁꯤꯗꯦꯟꯠꯅ ꯕꯤꯜꯗ ꯑꯌꯥꯕ ꯄꯤꯗꯅ ꯊꯝꯕꯅꯤ꯫ ꯃꯁꯤꯒꯤꯗꯃꯛ ꯄ꯭ꯔꯁꯤꯗꯦꯟꯠꯕꯨ ꯊꯥꯒꯠꯄ ꯐꯣꯡꯗꯣꯛꯈꯤ꯫ Development and Protection United Voluntary Organisation ꯅꯝꯕꯣꯜꯅ ꯁꯤꯟꯗꯨꯅ ꯗꯤꯁꯇ꯭ꯔꯤꯛ ꯐꯣꯔꯦꯁꯠ ꯑꯣꯐꯤꯁꯔ ꯕꯤꯁꯅꯨꯄꯨꯔ, ꯗꯦꯕꯂꯥ ꯂꯩꯄ꯭ꯔꯥꯛꯄꯝ, ꯖꯨꯅꯤꯌꯔ ꯑꯦꯝ.ꯁꯤ.ꯑꯦꯁ. ꯑꯦꯂꯥꯡꯕꯝ ꯑꯃꯨꯊꯣꯏ ꯑꯃꯁꯨꯡ ꯑꯦꯁ.ꯗꯤ.ꯁꯤ. ꯅꯝꯕꯣꯜ ꯑꯣꯏꯔꯤꯕ ꯖꯣꯇꯤꯟ ꯁꯥꯄꯝ ꯑꯣꯛꯄꯒꯤ ꯊꯧꯔꯝ ꯑꯃ ꯄꯕ꯭ꯂꯤꯛ ꯍꯣꯜ ꯅꯝꯕꯣꯜꯗ ꯄꯥꯡꯊꯣꯛꯈ꯭ꯔꯦ꯫ ꯃꯍꯩꯔꯣꯏꯁꯤꯡꯒ ꯏꯟꯇꯔꯦꯛꯁꯟ ꯇꯧꯗꯨꯅ ꯀꯔꯝꯅ ꯃꯥꯏ ꯄꯥꯛꯄ ꯃꯤꯑꯣꯏ ꯑꯃ ꯑꯣꯏꯕ ꯉꯝꯒꯗꯒꯦ ꯍꯥꯏꯅ ꯃꯈꯣꯏ ꯃꯈꯣꯏꯅ ꯊꯦꯡꯅꯔꯛꯈꯤꯕ ꯀꯌꯥꯒꯤ ꯃꯇꯥꯡꯗ ꯋꯥ ꯉꯥꯡꯈꯤ꯫ ꯁꯔꯒꯝ ꯀꯝ ꯄꯔꯐꯣꯔꯃꯤꯡ ꯃ꯭ꯌꯨꯖꯤꯀꯦꯜ ꯏꯟꯁꯇꯤꯇ꯭ꯌꯨꯠꯀꯤ 28ꯁꯨꯕ ꯆꯍꯤꯒꯤ ꯃꯤꯐꯝ ꯄꯥꯡꯊꯣꯛꯇꯨꯅ 2016ꯇꯒꯤ 18 ꯐꯥꯎꯕꯒꯤ ꯅꯧꯅ ꯊꯧ ꯄꯨꯅꯅꯕ ꯃꯤꯑꯣꯏ ꯃꯉꯥ ꯈꯟꯈ꯭ꯔꯦ꯫ ꯑꯦꯝ. ꯙꯅꯟꯖꯣꯏꯕꯨ ꯄ꯭ꯔꯁꯤꯗꯦꯟꯠ ꯑꯃꯗꯤ ꯑꯦꯝ. ꯑꯥꯅꯟꯗ ꯁꯔꯃꯕꯨ ꯖꯦꯅꯔꯦꯜ ꯁꯦꯀ꯭ꯔꯦꯇꯔꯤ ꯈꯟꯈ꯭ꯔꯦ ꯍꯥꯏꯔꯤ꯫ ꯍꯧꯖꯤꯛ ꯊꯕꯛꯀꯤ ꯄꯥꯎ ꯑꯃꯨꯛ ꯂꯧꯕꯤꯁꯤ꯫ ꯊꯕꯛꯀꯤ ꯄꯥꯎ ꯂꯧꯕꯤꯔꯁꯤ꯫ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠ, GADꯒꯤ ꯑꯣꯐꯤꯁ ꯑꯦꯁꯤꯁꯇꯦꯟꯠ 92 ꯑꯃꯗꯤ ꯒ꯭ꯔꯦꯗ 4 50 ꯂꯧꯒꯗꯧꯔꯤ꯫ ꯃꯁꯥꯒꯤ ꯆꯍꯤ 38 ꯐꯥꯎꯕꯒꯤ ꯃꯅꯨꯡꯗ ꯂꯩꯕ ꯒ꯭ꯔꯦꯖꯨꯑꯦꯠ ꯄꯥꯁ ꯇꯧꯔꯕ ꯀꯝꯄ꯭ꯌꯨꯇꯔꯒꯤ ꯅꯣꯂꯦꯖ ꯂꯩꯕ ꯃꯤꯑꯣꯏꯁꯤꯡꯅ ꯑꯣꯐꯤꯁ ꯑꯦꯁꯤꯁꯇꯦꯟꯠꯀꯤ ꯐꯝꯒꯤꯗꯃꯛ ꯗꯔꯈꯥꯁ ꯊꯥꯔꯛꯄ ꯌꯥꯒꯅꯤ꯫ ꯀ꯭ꯂꯥꯁ 10 ꯄꯥꯁ ꯇꯧꯔꯕ ꯃꯅꯤꯄꯨꯔꯤ ꯑꯃꯗꯤ ꯍꯤꯟꯗꯤ ꯈꯪꯕ ꯃꯤꯑꯣꯏꯁꯤꯡꯅ ꯒ꯭ꯔꯦꯗ 4ꯒꯤꯗꯃꯛ ꯗꯔꯈꯥꯁ ꯊꯥꯔꯛꯄ ꯌꯥꯒꯅꯤ꯫ ꯐꯣꯔꯝ ꯄꯤꯁꯤꯟꯕꯒꯤ ꯑꯔꯣꯏꯕ ꯃꯇꯝ ꯖꯨꯂꯥꯏꯒꯤ ꯇꯥꯡ 18 ꯍꯥꯏꯔꯤ꯫ ꯑꯦꯖꯨꯀꯦꯁꯟ ꯗꯤꯄꯥꯔꯠꯃꯦꯟꯠꯀꯤ Primary, Upper Primary, Graduate Teacher, Multi Tasking Staff, Office Assistantꯀꯤ ꯐꯝꯁꯤꯡ ꯂꯧꯒꯗꯧꯔꯤ꯫ Graduate Teacher, Multi Tasking Staff ꯑꯃꯗꯤ ꯑꯣꯐꯤꯁ ꯑꯦꯁꯤꯁꯇꯦꯟꯠꯀꯤ ꯑꯣꯏꯅ ꯌꯥꯝꯗ꯭ꯔꯕꯗ ꯒ꯭ꯔꯦꯖꯨꯑꯦꯠ ꯄꯥꯁ ꯇꯧꯕ ꯃꯤꯑꯣꯏꯁꯤꯡꯅ ꯖꯨꯟꯒꯤ ꯇꯥꯡ 27 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯄ꯭ꯔꯥꯏꯃꯥꯔꯤ ꯑꯃꯗꯤ ꯑꯄꯔ ꯄ꯭ꯔꯥꯏꯃꯥꯔꯤꯒꯤ ꯑꯣꯏꯅ ꯂꯥꯛꯂꯤꯕ ꯖꯨꯂꯥꯏꯒꯤ ꯇꯥꯡ 16 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ BSNLꯒꯤ ꯖꯨꯅꯤꯌꯔ ꯏꯟꯖꯤꯅꯤꯌꯔ 2700 ꯂꯧꯒꯗꯧꯔꯤ꯫ ꯃꯁꯥꯒꯤ ꯆꯍꯤ 30 ꯐꯥꯎꯕꯒꯤ ꯃꯅꯨꯡꯗ ꯂꯩꯕ ꯃꯤꯑꯣꯏꯁꯤꯡꯅ ꯑꯣꯒꯁꯀꯤ ꯇꯥꯡ 10 ꯐꯥꯎꯕꯒꯤ ꯃꯅꯨꯡꯗ ꯂꯩꯕ Telecommunication, Electronics, Electrical, Radio, Computer, Instrumentation, Information Technology pass ꯇꯧꯔꯕ ꯃꯤꯑꯣꯏꯁꯤꯡꯅ ꯗꯔꯈꯥꯁ ꯊꯥꯔꯛꯄ ꯌꯥꯒꯅꯤ ꯍꯥꯏꯔꯤ꯫ SSB ꯀꯟꯁꯇꯦꯕꯜꯒꯤ ꯗ꯭ꯔꯥꯏꯚꯔ ꯈꯔ ꯂꯧꯒꯗꯧꯔꯤ꯫ ꯃꯁꯥꯒꯤ ꯆꯍꯤ 27 ꯐꯥꯎꯕꯒꯤ ꯃꯅꯨꯡꯗ ꯂꯩꯕ ꯌꯥꯝꯗ꯭ꯔꯕꯗ ꯀ꯭ꯂꯥꯁ 10 ꯄꯥꯁ ꯇꯧꯕ ꯃꯤꯑꯣꯏꯁꯤꯡꯅ ꯑꯣꯒꯁꯀꯤ ꯇꯥꯡ 1 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯑꯃꯔꯣꯝꯗ, ꯀꯨꯛ, ꯋꯥꯁꯔꯃꯦꯟ, ꯕꯥꯔꯕꯔ, ꯁꯐꯥꯏꯋꯥꯂꯥ ꯑꯃꯗꯤ ꯋꯥꯇꯔ ꯀꯦꯔꯤꯌꯔ ꯑꯣꯏꯅ ꯊꯕꯛ ꯇꯧꯅꯅꯕ SSBꯒꯤ ꯀꯟꯁꯇꯦꯕꯜ ꯈꯔ ꯂꯧꯒꯗꯧꯔꯤ꯫ ꯀ꯭ꯂꯥꯁ 10 ꯄꯥꯁ ꯇꯧꯔꯕ ꯃꯁꯥꯒꯤ ꯆꯍꯤ 23 ꯐꯥꯎꯕꯒꯤ ꯃꯅꯨꯡꯗ ꯂꯩꯕ ꯃꯤꯑꯣꯏꯁꯤꯡꯅ ꯑꯣꯒꯁꯀꯤ ꯇꯥꯡ 1 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯇꯦꯔꯤꯇꯣꯔꯤꯌꯦꯜ ꯑꯥꯔꯃꯤ ꯑꯣꯐꯤꯁꯔ ꯈꯔ ꯂꯧꯒꯗꯧꯔꯤ꯫ ꯃꯁꯥꯒꯤ ꯆꯍꯤ 42 ꯐꯥꯎꯕꯒꯤ ꯃꯅꯨꯡꯗ ꯂꯩꯕ ꯒ꯭ꯔꯦꯖꯨꯑꯦꯠ ꯄꯥꯁ ꯇꯧꯔꯕ ꯃꯤꯑꯣꯏꯁꯤꯡꯅ ꯂꯥꯛꯂꯤꯕ ꯇꯥꯡ 30 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ BSFꯀꯤ SI ꯑꯃꯗꯤ ꯍꯦꯗ ꯀꯟꯁꯇꯦꯕꯜ ꯈꯔ ꯂꯧꯒꯗꯧꯔꯤ꯫ ꯃꯁꯥꯒꯤ ꯆꯍꯤ 25 ꯐꯥꯎꯕꯒꯤ ꯃꯅꯨꯡꯗ ꯂꯩꯕ ꯌꯥꯝꯗ꯭ꯔꯕꯗ ꯃꯦꯇ꯭ꯔꯤꯛ ꯄꯥꯁ ꯇꯧꯔꯕ ꯃꯤꯑꯣꯏꯁꯤꯡꯅ ꯖꯨꯂꯥꯏꯒꯤ ꯇꯥꯡ 15 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ UPSCꯅ ꯅꯦꯁꯅꯦꯜ ꯗꯤꯐꯦꯟꯁ ꯑꯦꯀꯥꯗꯃꯤꯒꯤ ꯄꯣꯁꯠ 355 ꯑꯃꯗꯤ ꯅꯦꯚꯦꯜ ꯑꯦꯀꯥꯗꯃꯤ 55 ꯂꯧꯒꯗꯧꯔꯤ꯫ ꯌꯥꯝꯗ꯭ꯔꯕꯗ ꯀ꯭ꯂꯥꯁ 12 ꯄꯥꯁ ꯇꯧꯕꯁꯤꯡꯅ ꯖꯨꯂꯥꯏꯒꯤ ꯇꯥꯡ 15 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯄꯔꯤꯈ꯭ꯌꯥ ꯁꯦꯟꯇꯔ ꯏꯝꯐꯥꯜꯗ ꯑꯣꯏꯒꯅꯤ ꯍꯥꯏꯔꯤ꯫ ꯃꯊꯛꯇ ꯄꯜꯂꯤꯕ ꯊꯕꯛꯀꯤ ꯄꯥꯎ ꯑꯁꯤꯒꯤ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯂꯕ ꯌꯥꯒꯅꯤ꯫ ꯍꯧꯖꯤꯛ ꯃꯈꯥ ꯇꯥꯕ ꯄꯥꯎ ꯑꯃꯨꯛ ꯂꯧꯕꯤꯔꯁꯤ꯫ ꯔꯨꯔꯦꯜ ꯍꯦꯜꯊ ꯑꯣꯔꯒꯅꯥꯏꯖꯦꯁꯟ ꯅꯥꯎꯔꯦꯝꯊꯣꯡ ꯂꯥꯏꯁ꯭ꯔꯝ ꯂꯩꯔꯛꯇ ꯂꯩꯕ ꯑꯣꯔꯒꯅꯥꯏꯖꯦꯁꯟ ꯑꯁꯤꯗ Minister of Social Justice and Empowermentꯅ ꯆꯍꯤ ꯑꯁꯤꯒꯤ ꯄꯤꯕ National Award for Best Integrated Rehabilitation Centre for Addicts ꯄꯤꯔꯛꯂꯦ꯫ ꯃꯅꯥ ꯑꯁꯤ ꯏꯟꯗꯤꯌꯥꯒꯤ ꯄ꯭ꯔꯦꯁꯤꯗꯦꯟꯠ ꯄ꯭ꯔꯅꯕ ꯃꯨꯈꯔꯖꯤꯅ ꯉꯁꯤ ꯅ꯭ꯌꯨ ꯗꯦꯜꯂꯤꯗ ꯄꯥꯡꯊꯣꯛꯄ ꯊꯧꯔꯝ ꯑꯃꯗ ꯑꯣꯔꯒꯅꯥꯏꯖꯦꯁꯟ ꯑꯁꯤꯒꯤ ꯖꯦꯅꯔꯦꯜ ꯁꯦꯀ꯭ꯔꯦꯇꯔꯤ ꯗꯣꯛꯇꯔ ꯍꯩꯀ꯭ꯔꯨꯖꯝ ꯏꯟꯗ꯭ꯔꯃꯅꯤꯗ ꯈꯨꯠꯁꯤꯟꯅꯈꯤ꯫ ꯌꯨ ꯑꯃꯁꯨꯡ ꯗ꯭ꯔꯒ ꯂꯥꯟꯅ ꯁꯤꯖꯤꯟꯅꯕꯗꯒꯤ ꯉꯥꯛꯊꯣꯛꯅꯅꯕ ꯑꯣꯔꯒꯅꯥꯏꯖꯦꯁꯟ ꯑꯁꯤꯅ ꯂꯧꯈꯠꯂꯤꯕ ꯊꯧꯔꯝ ꯀꯌꯥꯕꯨ ꯁꯛꯈꯪꯕ ꯑꯣꯏꯅ ꯃꯅꯥ ꯑꯁꯤ ꯄꯤꯔꯛꯈꯤꯕꯅꯤ꯫ ꯃꯃꯥꯡꯗꯁꯨ ꯑꯣꯔꯒꯅꯥꯏꯖꯦꯁꯟ ꯑꯁꯤꯅ ꯃꯅꯥ ꯀꯌꯥ ꯂꯧꯈ꯭ꯔꯦ꯫ ꯂꯥꯡꯊꯕꯥꯜ ꯈꯧꯄꯨꯝꯗ ꯅꯧꯅ ꯁꯥꯕ ꯁꯤꯃꯤꯇ꯭ꯔꯤ ꯑꯃ MLA ꯀꯔꯥꯝ ꯁ꯭ꯌꯥꯝꯅ ꯁꯪꯒꯥꯈ꯭ꯔꯦ꯫ ꯊꯧꯔꯝ ꯑꯗꯨꯗ ꯂꯥꯡꯊꯕꯥꯜ ꯈꯧꯄꯨꯝꯒꯤ ꯈꯨꯂꯥꯛꯄ ꯒꯣꯜꯃꯩ ꯃꯣꯏꯔꯥꯡꯖꯥꯎ ꯀꯕꯨꯏ, ꯍꯤꯌꯥꯡꯊꯥꯡ ꯒ꯭ꯔꯥꯝ ꯄꯟꯆꯥꯌꯠꯀꯤ ꯃꯦꯝꯕꯔ ꯒꯣꯜꯃꯩ ꯒꯥꯡꯂꯨ ꯀꯕꯨꯏ, ꯗꯣꯛꯇꯔ ꯂꯥꯏꯁ꯭ꯔꯝ ꯔꯤꯀꯤꯅ ꯃꯔꯨꯑꯣꯏꯕ ꯃꯤꯑꯣꯏ ꯑꯣꯏꯅ ꯁꯔꯨꯛ ꯌꯥꯈꯤ꯫ MLAꯅ ꯂꯥꯡꯊꯕꯥꯜ ꯃꯩꯇꯩ ꯂꯝꯈꯥꯏꯗꯒꯤ ꯍꯤꯌꯥꯡꯊꯥꯡ ꯇꯥꯕ ꯂꯝꯕꯤ, ꯍꯩꯔꯥꯡꯒꯣꯏ ꯊꯣꯡꯗꯒꯤ ꯃꯅꯤꯄꯨꯔ ꯌꯨꯅꯤꯚꯔꯁꯤꯇꯤꯒꯤ ꯑꯋꯥꯡ ꯊꯪꯕ ꯒꯦꯠ ꯐꯥꯎꯕꯒꯤ ꯂꯝꯕꯤ ꯑꯃꯗꯤ ꯃꯐꯝ ꯑꯗꯨꯗꯒꯤ ꯂꯥꯡꯊꯕꯥꯜ ꯊꯣꯡ ꯑꯍꯟꯕꯤ ꯂꯝꯕꯤ ꯐꯥꯎꯕꯒꯤ ꯂꯝꯕꯤ ꯑꯁꯤ ꯁꯦꯝꯕꯤꯅꯕ ꯆꯤꯐ ꯃꯤꯅꯤꯁꯇꯔ ꯌꯥꯎꯅ ꯃꯔꯤ ꯂꯩꯅꯕ ꯋꯔꯛꯁ ꯃꯤꯅꯤꯁꯇꯔꯗ ꯀꯌꯥꯔꯛ ꯍꯟꯅ ꯍꯥꯏꯈ꯭ꯔꯕꯁꯨ ꯉꯁꯤ ꯐꯥꯎꯕ ꯁꯦꯝꯕꯤꯗ꯭ꯔꯤ꯫ ꯑꯊꯨꯕ ꯃꯇꯝꯗ ꯂꯝꯕꯤ ꯑꯁꯤ ꯁꯦꯝꯕꯤꯅꯕ MLAꯅ ꯆꯤꯐ ꯃꯤꯅꯤꯁꯇꯔꯒꯤ ꯄꯨꯛꯅꯤꯡ ꯆꯤꯡꯁꯤꯟꯈꯤ꯫ ꯀꯣꯡꯄꯥꯜ ꯃꯨꯇꯨꯝ ꯂꯩꯀꯥꯏꯒꯤ ꯐꯤꯕꯝ ꯁꯣꯛꯂꯕ ꯂꯝꯕꯤ ꯅꯍꯥꯛꯄꯝ ꯏꯟꯗ꯭ꯔꯖꯤꯠꯅ ꯂꯩꯀꯥꯏ ꯃꯤꯌꯥꯝꯒ ꯂꯣꯏꯅꯅ ꯁꯦꯝꯖꯤꯟꯈ꯭ꯔꯦ꯫ ꯂꯣꯀꯦꯜ MLA ꯑꯃꯗꯤ ꯃꯔꯤ ꯂꯩꯅꯕ ꯗꯤꯄꯥꯔꯠꯃꯦꯟꯠꯅ ꯁꯦꯝꯖꯤꯟꯕꯤꯗꯕꯗꯒꯤ ꯃꯤꯌꯥꯝꯅ ꯏꯟꯗ꯭ꯔꯖꯤꯠꯇ ꯁꯦꯝꯕꯤꯅꯕ ꯍꯥꯏꯖꯕꯗ ꯌꯥꯕꯤꯔꯛꯄꯗꯒꯤ ꯊꯥꯒꯠꯄ ꯐꯣꯡꯗꯣꯛꯈꯤ꯫ ꯍꯩꯔꯣꯛ ꯀꯦꯟꯗ꯭ꯔꯒꯤ ꯃꯅꯨꯡ ꯆꯟꯅ ꯂꯩꯕ ꯁꯤꯈꯣꯡ ꯀꯨꯝꯕꯤꯂꯥꯏ ꯃꯅꯥꯛ ꯑꯃꯁꯨꯡ ꯁꯤꯈꯣꯡ ꯚꯣꯂꯤꯕꯣꯜ ꯒ꯭ꯔꯥꯎꯟꯗ ꯍꯟꯗꯛꯇ ꯅꯧꯅ ꯍꯨꯠꯄ ꯍꯦꯟꯄꯝꯞ ꯑꯅꯤ ꯉꯁꯤ BJP Manipur ꯄ꯭ꯔꯗꯦꯁꯀꯤ ꯁ꯭ꯇꯦꯠ ꯀꯥꯎꯟꯁꯤꯂꯔ ꯅꯤꯡꯊꯧꯖꯝ ꯖꯤꯇꯦꯟꯒꯤ ꯂꯣꯏꯅꯕꯤ ꯅꯤꯡꯊꯧꯖꯝ ꯕꯤꯃꯣꯂꯥꯅ ꯃꯤꯌꯥꯝꯗ ꯈꯨꯠꯁꯤꯟꯅꯈ꯭ꯔꯦ꯫ ꯍꯦꯟꯄꯝꯞ ꯑꯗꯨ ꯃꯐꯝ ꯑꯗꯨꯒꯤ ꯏꯁꯤꯡꯒꯤ ꯑꯋꯥꯕ ꯌꯦꯡꯂꯒ ꯖꯤꯇꯦꯟꯅ ꯑꯆꯪꯕ ꯁꯦꯟꯐꯝ ꯄꯨꯊꯣꯛꯂꯒ ꯍꯨꯠꯈꯤꯕꯅꯤ꯫ ꯃꯌꯥꯡ ꯏꯝꯐꯥꯜ ꯌꯥꯡꯕꯤꯈꯣꯡ ꯃꯅꯨꯡꯗ ꯔꯖꯥ ꯈꯥꯟ ꯀꯧꯕ ꯃꯤꯑꯣꯏ ꯑꯃ ꯁꯤꯔꯝꯕꯒꯤ ꯃꯇꯥꯡꯗ ꯑꯆꯨꯝꯕ ꯄꯨꯊꯣꯛꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯔꯤꯄꯤꯠ ꯑꯦꯛꯁꯟ ꯀꯃꯤꯇꯤ ꯃꯌꯥꯡ ꯏꯝꯐꯥꯜꯒꯤ ꯀꯟꯚꯦꯅꯔ ꯔꯥꯖ ꯀꯤꯔꯟꯅ ꯉꯁꯤ ꯀꯣꯟꯆꯥꯛꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯃꯤꯁꯤ ꯑꯁꯤꯒꯤ ꯃꯇꯥꯡꯗ ꯃꯨꯁꯂꯤꯝ ꯑꯣꯔꯒꯅꯥꯏꯖꯦꯁꯟ ꯑꯁꯤꯅ ꯁꯤꯔꯤꯕ ꯃꯔꯥꯜ ꯑꯁꯤ ꯑꯔꯥꯟꯕꯅꯤ ꯍꯥꯏꯅ ꯑꯦꯟ ꯍꯦꯃꯟꯅ ꯐꯣꯡꯗꯣꯛꯈꯤ꯫ ꯀꯃꯤꯇꯤꯒꯤ ꯀꯟꯚꯦꯅꯔ ꯔꯥꯖ ꯀꯤꯔꯟꯅ ꯑꯆꯨꯝꯕ ꯋꯥꯌꯦꯜ ꯐꯪꯗ꯭ꯔꯤꯉꯩꯗ ꯃꯔꯥꯜ ꯄꯤꯕꯒꯤ ꯍꯩꯅꯕꯤ ꯊꯥꯗꯣꯛꯁꯤ ꯍꯥꯏꯈꯤ꯫ ꯁꯥꯟꯅ ꯈꯣꯠꯅꯕ ꯑꯃꯁꯨꯡ ꯆꯥꯎꯈꯠ ꯈꯣꯡꯊꯥꯡ ꯂꯨꯞ ꯁꯒꯣꯜꯕꯟ ꯅꯦꯄ꯭ꯔꯥ ꯃꯦꯟꯖꯣꯔꯅ ꯁꯤꯟꯗꯨꯅ ꯑꯐꯕ ꯃꯍꯩꯔꯣꯏꯁꯤꯡ ꯑꯣꯛꯄꯒꯤ ꯊꯧꯔꯝ ꯑꯃ ꯁꯒꯣꯜꯕꯟ ꯅꯦꯄ꯭ꯔꯥ ꯃꯦꯟꯖꯣꯔ ꯃꯃꯥꯡ ꯂꯩꯀꯥꯏꯒꯤ ꯀ꯭ꯂꯕꯀꯤ ꯁꯪꯂꯦꯟꯗ ꯄꯥꯡꯊꯣꯛꯈ꯭ꯔꯦ꯫ ꯃꯥꯏ ꯄꯥꯛꯂꯕ ꯈꯟꯒꯠꯂꯕ ꯃꯍꯩꯔꯣꯏꯁꯤꯡ ꯑꯃꯗꯤ MPS ꯐꯪꯂꯕ ꯗꯥꯏꯅꯥ ꯀꯣꯟꯖꯦꯡꯕꯝ, ꯕꯤꯗ꯭ꯌꯥꯄꯇꯤ ꯊꯤꯡꯕꯥꯏꯖꯝ, ꯗꯣꯛꯇꯔ ꯑꯣꯏꯔꯕ ꯖꯌꯥ ꯆꯅꯨ ꯑꯃꯗꯤ ꯄ꯭ꯔꯤꯌꯥꯗꯔꯁꯤꯅꯤꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯑꯇꯣꯞꯄ ꯄꯥꯔꯇꯤꯗ ꯌꯥꯎꯔꯝꯂꯕ ꯃꯤꯑꯣꯏ ꯀꯌꯥ ꯀꯣꯡꯒ꯭ꯔꯦꯁꯇ ꯌꯥꯎꯔꯛꯄꯗ ꯃꯈꯣꯏꯕꯨ ꯍꯔꯥꯎ ꯇꯌꯥꯝꯅ ꯑꯣꯛꯄꯒꯤ ꯊꯧꯔꯝ ꯑꯃ ꯀꯦꯟꯗ꯭ꯔ ꯑꯁꯤꯒꯤ ꯃꯅꯨꯡ ꯆꯟꯕ ꯏꯊꯥꯏ ꯋꯥꯄꯣꯛꯄꯤꯗ ꯀꯨꯝꯕꯤ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯄꯥꯡꯊꯣꯛꯈ꯭ꯔꯦ꯫ MLA ꯁꯅꯥꯁꯝ ꯕꯤꯔꯅ ꯃꯈꯣꯏꯕꯨ ꯍꯔꯥꯎ ꯇꯌꯥꯝꯅ ꯑꯣꯛꯈ꯭ꯔꯦ꯫ ꯊꯧꯔꯝ ꯑꯗꯨꯗ ꯕꯣꯔꯥꯌꯥꯡꯕꯤ ꯄ꯭ꯔꯥꯏꯃꯥꯔꯤ ꯁ꯭ꯀꯨꯜꯒꯤ ꯍꯥꯟꯅꯒꯤ ꯍꯦꯗꯃꯥꯁꯇꯔ ꯃꯣꯍꯝꯃꯗ ꯑꯖꯤꯔꯨꯗꯤꯟ, ꯌꯨꯝꯅꯥꯝ ꯀꯥꯎꯕꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ MLA ꯕꯤꯔꯅ ꯍꯥꯏꯈꯤꯕꯗ, ꯂꯥꯛꯀꯗꯧꯔꯤꯕ ꯑꯦꯁꯦꯝꯕ꯭ꯂꯤ ꯃꯤꯈꯜꯗ ꯀꯣꯡꯒ꯭ꯔꯦꯁ ꯄꯥꯔꯇꯤꯅ ꯌꯥꯝꯅ ꯆꯥꯎꯅ ꯃꯥꯏ ꯄꯥꯛꯀꯅꯤ ꯍꯥꯏꯕꯁꯤ ꯅꯣꯡꯃ ꯅꯣꯡꯃꯒꯤ ꯀꯣꯡꯒ꯭ꯔꯦꯁ ꯄꯥꯔꯇꯤꯗ ꯑꯇꯣꯞꯄ ꯄꯥꯔꯇꯤꯗ ꯂꯩꯔꯝꯕ ꯃꯤꯑꯣꯏ ꯀꯌꯥꯅ ꯌꯥꯎꯁꯤꯜꯂꯛꯄ ꯑꯁꯤꯅ ꯃꯌꯦꯛ ꯁꯦꯡꯅ ꯇꯥꯛꯂꯦ ꯍꯥꯏꯈꯤ꯫ ꯍꯟꯗꯛ ꯏꯁꯤꯡ ꯏꯆꯥꯎꯅ ꯑꯋꯥꯕ ꯃꯥꯌꯣꯛꯅꯈ꯭ꯔꯕ ꯃꯌꯥꯡ ꯏꯝꯐꯥꯜ ꯀꯣꯟꯆꯥꯛꯀꯤ ꯄ꯭ꯔꯖꯥꯁꯤꯡꯗ ꯔꯦꯗ ꯀ꯭ꯔꯣꯁ ꯁꯣꯁꯥꯏꯇꯤ ꯃꯅꯤꯄꯨꯔꯅ ꯀꯥꯡꯈꯜ ꯑꯃꯗꯤ ꯕ꯭ꯂꯥꯡꯀꯦꯠꯅꯆꯤꯡꯕ ꯄꯣꯠꯂꯝ ꯀꯌꯥ ꯌꯦꯟꯊꯣꯛꯈ꯭ꯔꯦ꯫ ꯁꯣꯁꯥꯏꯇꯤꯒꯤ ꯁꯦꯀ꯭ꯔꯦꯇꯔꯤ ꯋꯥꯏ ꯃꯣꯍꯦꯟꯅ ꯏꯁꯤꯡ ꯏꯆꯥꯎꯅ ꯑꯋꯥꯕ ꯇꯥꯔꯕꯁꯤꯡꯗ ꯃꯇꯦꯡ ꯑꯣꯏꯅꯅꯕ ꯄꯣꯠꯂꯝꯁꯤꯡ ꯑꯁꯤ ꯄꯤꯕꯅꯤ ꯍꯥꯏꯈꯤ꯫ ꯍꯧꯖꯤꯛ ꯁꯥꯟꯅꯕꯒꯤ ꯄꯥꯎ ꯑꯃꯨꯛ ꯂꯧꯕꯤꯁꯤ꯫ ꯉꯁꯤ ꯁꯥꯟꯅꯕꯒꯤ ꯄꯥꯎꯗ, Royal 11 Youngster Cricket Club ꯔꯤꯆ ꯅꯥꯒꯥꯃꯄꯥꯜꯒꯤ ꯆꯍꯤꯒꯤ ꯀꯤꯠꯁ ꯌꯦꯟꯊꯣꯛꯄꯒꯤ ꯊꯧꯔꯝ ꯀ꯭ꯂꯥꯁꯤꯛ ꯍꯣꯇꯦꯜꯗ ꯄꯥꯡꯊꯣꯛꯈ꯭ꯔꯦ꯫ ꯊꯧꯔꯝ ꯑꯗꯨꯗ MLA Kh Joykishan, ꯀ꯭ꯂꯕꯀꯤ ꯚꯥꯏꯁ ꯄ꯭ꯔꯁꯤꯗꯦꯟꯠ L Arunkumar, councillor H ꯅ꯭ꯌꯨꯇꯟꯆꯟꯗ꯭ꯔꯁꯨ ꯁꯔꯨꯛ ꯌꯥꯈꯤ꯫ ꯃꯅꯤꯄꯨꯔꯗ ꯀ꯭ꯔꯤꯀꯦꯠ ꯃꯁꯥꯟꯅ ꯍꯦꯟꯅ ꯆꯥꯎꯈꯠꯅꯕ ꯍꯣꯠꯅꯕꯒ ꯂꯣꯏꯅꯅ ꯀ꯭ꯂꯕ ꯑꯁꯤꯁꯨ ꯅꯦꯁꯅꯦꯜꯒꯤ ꯊꯥꯛꯇ ꯁꯔꯨꯛ ꯌꯥꯕ ꯉꯝꯅꯅꯕ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯒꯅꯤ ꯍꯥꯏꯈꯤ꯫ ꯁꯥꯏꯅꯤꯛ ꯁ꯭ꯀꯨꯜ ꯏꯝꯐꯥꯜ ꯑꯦꯂꯨꯝꯅꯥꯏ ꯑꯦꯁꯣꯁꯤꯌꯦꯁꯟꯅ ꯁꯤꯟꯗꯨꯅ ꯑꯦꯂꯨꯝꯅꯥꯏ ꯐꯨꯠꯕꯣꯜ ꯀ꯭ꯂꯕ ꯑꯃꯁꯨꯡ ꯃꯅꯤꯋꯨꯗ ꯐꯨꯠꯕꯣꯜ ꯀ꯭ꯂꯕꯀꯤ ꯑꯦꯛꯖꯤꯕꯤꯁꯟ ꯃꯦꯆ ꯑꯃ ꯈꯨꯃꯟ ꯂꯝꯄꯥꯛ ꯃꯦꯟ ꯁ꯭ꯇꯦꯗꯤꯌꯝꯗ ꯁꯥꯟꯅꯈ꯭ꯔꯦ꯫ ꯃꯦꯆ ꯑꯗꯨꯗ ꯁꯥꯏꯅꯤꯛ ꯁ꯭ꯀꯨꯜꯒꯤ ꯑꯦꯂꯨꯝꯅꯥꯏꯅ ꯃꯅꯤꯋꯨꯗꯄꯨ ꯒꯣꯜ 6-5ꯗ ꯊꯣꯏꯈ꯭ꯔꯦ꯫ ꯍꯧꯖꯤꯛ ꯁꯥꯟꯅꯕꯒꯤ ꯃꯈꯥ ꯇꯥꯕ ꯄꯥꯎ ꯕꯣꯌꯥꯏ ꯅꯤꯡꯊꯧꯖꯝꯗꯒꯤ ꯑꯃꯨꯛ ꯂꯧꯕꯤꯁꯤ꯫ ꯉꯁꯤꯒꯤ ꯁꯥꯟꯅꯕꯒꯤ ꯄꯥꯎꯗ ꯆꯦꯁ꯫ ꯃꯅꯤꯄꯨꯔ ꯆꯦꯁ ꯑꯦꯁꯣꯁꯤꯌꯦꯁꯟꯒꯤ ꯃꯤꯠꯌꯦꯡ ꯃꯈꯥꯗ ꯖꯨꯕꯦꯅꯥꯏꯜ ꯀ꯭ꯂꯕ ꯇꯦꯔꯥ ꯁꯥꯄꯝ ꯂꯩꯔꯛꯅ ꯁꯤꯟꯗꯨꯅ ꯀ꯭ꯂꯕ ꯑꯁꯤꯒꯤ ꯑꯣꯐꯤꯁꯇ ꯆꯦꯁ ꯁꯥꯟꯅꯔꯣꯏ 60ꯅ ꯁꯔꯨꯛ ꯌꯥꯗꯨꯅ ꯉꯁꯤꯗꯒꯤ ꯐꯥꯔꯁ Kh Ramnarayan Shastri Memorial State Level Open Chess Tournament ꯍꯧꯈ꯭ꯔꯦ꯫ ꯍꯧꯗꯣꯛꯄꯒꯤ ꯊꯧꯔꯝꯗ ꯁꯥꯄꯝ ꯂꯩꯔꯛ GBꯒꯤ ꯄ꯭ꯔꯙꯥꯟ A Biswajit, ꯍꯥꯟꯅ ꯃꯅꯤꯄꯨꯔ ꯌꯨꯅꯤꯚꯔꯁꯤꯇꯤꯒꯤ ꯗꯤꯟ ꯑꯣꯏꯔꯝꯕ AK ꯃꯅꯤꯍꯥꯔ ꯃꯦꯃꯣꯔꯤꯌꯦꯜ ꯇ꯭ꯔꯁ ꯑꯁꯤꯒꯤ ꯃꯦꯝꯕꯔ Kh ꯕꯤꯅꯤꯀꯥꯟꯇ ꯑꯃꯗꯤ ꯖꯨꯕꯦꯅꯥꯏꯜ ꯀ꯭ꯂꯕ ꯇꯦꯔꯥ ꯁꯥꯄꯝ ꯂꯩꯔꯛꯀꯤ ꯄ꯭ꯔꯁꯤꯗꯦꯟꯠ RK ꯈꯣꯝꯗꯣꯟꯅ ꯊꯧꯔꯝ ꯃꯄꯨꯁꯤꯡ ꯑꯣꯏꯈꯤ꯫ ꯔꯥꯎꯟ ꯇꯔꯦꯠ ꯁꯥꯟꯅꯒꯗꯕ ꯇꯣꯔꯅꯥꯃꯦꯟꯠ ꯑꯁꯤꯒꯤ ꯉꯁꯤ ꯑꯍꯧꯕ ꯅꯨꯃꯤꯠꯇ Kh Sanjoy, N Bankim, A Chakritombi, S Premjit, A Jackie, H Jackie, Shakespeare L, O Ningthem, E Sasikanta, Y Pritam Kumar, KM Singh, K Harishyam, H Somokanta, N Brojen, N Pari, Ronald Soibam, RK Datta, H Maniton, N Shantikumar, S Gutcha, K Jiban, KRNL Shamkishore, Kh Ole, A Pholen, L Rajesh ꯑꯃꯗꯤ ꯕꯤꯠ ꯏꯔꯣꯝ ꯃꯥꯏ ꯄꯥꯛꯇꯨꯅ ꯄꯣꯏꯟꯠ 3-3 ꯐꯪꯈ꯭ꯔꯦ꯫ ꯍꯥꯟꯅ ꯐꯨꯠꯕꯣꯜ ꯁꯥꯟꯅꯔꯣꯏ ꯑꯣꯏꯔꯝꯕ ꯂꯩꯈꯤꯗ꯭ꯔꯕ ꯋꯥꯍꯦꯡꯕꯝ ꯏꯟꯗ꯭ꯔꯃꯅꯤꯒꯤ ꯆꯍꯤ 10 ꯁꯨꯔꯛꯄꯒꯤ ꯅꯤꯡꯁꯤꯡ ꯊꯧꯔꯝꯒ ꯃꯔꯤ ꯂꯩꯅꯅ ꯕꯦꯡꯒ꯭ꯂꯣꯔꯗ ꯕꯦꯖ ꯇꯧꯕ ꯋꯥꯍꯦꯡꯕꯝ ꯏꯟꯗ꯭ꯔꯃꯅꯤ ꯃꯦꯃꯣꯔꯤꯌꯦꯜ ꯐꯨꯠꯕꯣꯜ ꯑꯦꯀꯥꯗꯃꯤꯅ ꯁꯤꯟꯗꯨꯅ ꯆꯍꯤ ꯑꯁꯤꯒꯤ ꯖꯨꯂꯥꯏ 10ꯗ ꯈꯨꯃꯟ ꯂꯝꯄꯥꯛ ꯃꯦꯟ ꯁ꯭ꯇꯦꯗꯤꯌꯝꯗ ꯚꯥꯔꯠꯀꯤ ꯃꯃꯤꯡ ꯂꯩꯔꯕ ꯇꯣꯉꯥꯟ ꯇꯣꯉꯥꯟꯕ ꯀ꯭ꯂꯕꯁꯤꯡꯗ ISL, ꯑꯥꯏ-ꯂꯤꯒꯇ ꯍꯧꯖꯤꯛ ꯍꯧꯖꯤꯛ ꯁꯥꯟꯅꯔꯤꯕ ꯃꯅꯤꯄꯨꯔꯒꯤ ꯃꯁꯛ ꯅꯥꯏꯔꯕ ꯁꯥꯟꯅꯔꯣꯏꯁꯤꯡꯅ ꯁꯦꯝꯕ ꯇꯤꯝ ꯌꯨꯅꯥꯏꯇꯦꯗ ꯃꯅꯤꯄꯨꯔ ꯐꯨꯠꯕꯣꯜ ꯀ꯭ꯂꯕ ꯑꯃꯗꯤ ꯁꯤꯡꯒꯥꯄꯨꯔ ꯐꯨꯠꯕꯣꯜ ꯀ꯭ꯂꯕ ꯑꯅꯤꯒꯤ ꯃꯦꯆꯇ ꯁꯔꯨꯛ ꯌꯥꯒꯗꯕ ꯃꯅꯤꯄꯨꯔꯒꯤ ꯁꯥꯟꯅꯔꯣꯏꯁꯤꯡ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯀꯣꯆ ꯔꯇꯟꯒꯤ ꯃꯈꯥꯗ ꯇ꯭ꯔꯦꯅꯤꯡ ꯇꯧꯕ ꯍꯧꯈ꯭ꯔꯦ꯫ ꯌꯨꯅꯥꯏꯇꯦꯗ ꯃꯅꯤꯄꯨꯔ ꯐꯨꯠꯕꯣꯜ ꯀ꯭ꯂꯕ ꯇꯤꯝꯒꯤ ꯁꯥꯟꯅꯔꯣꯏꯁꯤꯡꯅ ꯐꯣꯡꯗꯣꯛꯈꯤꯕꯗ, ꯁꯥꯟꯅꯒꯗꯧꯔꯤꯕ ꯏꯟꯇꯔꯅꯦꯁꯅꯦꯜ ꯃꯦꯆ ꯑꯁꯤ ꯃꯅꯤꯄꯨꯔꯗ ꯂꯩꯔꯤꯕ ꯐꯨꯠꯕꯣꯜꯕꯨ ꯄꯥꯝꯖꯕꯁꯤꯡ ꯑꯃꯗꯤ ꯄ꯭ꯔꯖꯥ ꯁꯦꯛꯁꯟ ꯈꯨꯗꯤꯡꯃꯛꯅ ꯁꯥꯟꯅꯔꯣꯏꯁꯤꯡꯕꯨ ꯄꯨꯛꯅꯤꯡ ꯊꯧꯒꯠꯄꯤꯗꯨꯅ ꯅꯨꯃꯤꯠ ꯑꯁꯤꯗ ꯌꯦꯡꯕ ꯂꯥꯛꯄꯤꯌꯨ ꯍꯥꯏꯈꯤ꯫ 10ꯗ ꯑꯩꯈꯣꯏ ꯏꯟꯇꯔꯅꯦꯁꯅꯦꯜ ꯑꯦꯛꯖꯤꯕꯤꯁꯟ ꯃꯦꯆ ꯁꯥꯟꯅꯒꯗꯕꯁꯤ ꯑꯩꯈꯣꯏ ꯉꯁꯤꯗꯒꯤ ꯄ꯭ꯔꯦꯛꯇꯤꯁ ꯇꯧꯕ ꯍꯧꯖꯔꯦ꯫ ꯑꯗꯨꯅ ꯃꯅꯤꯄꯨꯔꯒꯤ ꯑꯩꯈꯣꯏꯒꯤ ꯐꯨꯠꯕꯣꯜ ꯂꯚꯔ ꯀꯥꯡꯕꯨꯅ ꯃꯦꯆ ꯑꯁꯤꯕꯨ ꯃꯇꯦꯡ ꯄꯥꯡꯕꯤꯌꯨ ꯍꯥꯏꯅ ꯑꯩꯈꯣꯏ ꯄ꯭ꯂꯦꯌꯔꯁꯤꯡꯒꯤ ꯃꯥꯏꯀꯩꯗꯒꯤ ꯍꯥꯏꯖꯔꯤ꯫ ꯑꯃꯔꯣꯝꯗ, ꯋꯥꯍꯦꯡꯕꯝ ꯏꯟꯗ꯭ꯔꯃꯅꯤ ꯃꯦꯃꯣꯔꯤꯌꯦꯜ ꯐꯨꯠꯕꯣꯜ ꯑꯦꯀꯥꯗꯃꯤꯒꯤ ꯗꯥꯏꯔꯦꯛꯇꯔ ꯚꯨꯄꯦꯟꯗ꯭ꯔꯣ ꯑꯣꯏꯅꯥꯝꯅ ꯑꯦꯀꯥꯗꯃꯤ ꯑꯁꯤ ꯍꯧꯈꯤꯕ ꯆꯍꯤ 2013ꯒꯤ ꯑꯥꯒꯁ ꯊꯥꯗ ꯁꯦꯝꯈꯤꯕꯅꯤ꯫ ꯍꯥꯟꯅ ꯐꯨꯠꯕꯣꯜ ꯁꯥꯟꯅꯔꯝꯕ ꯋꯥꯍꯦꯡꯕꯝ ꯏꯟꯗ꯭ꯔꯃꯅꯤ ꯍꯧꯈꯤꯕ ꯆꯍꯤ 2006ꯇ ꯂꯩꯈꯤꯗꯕꯅꯤ꯫ ꯃꯍꯥꯛꯅ ꯄꯥꯝꯖꯔꯝꯕ ꯃꯁꯥꯟꯅ ꯑꯁꯤ ꯆꯥꯎꯈꯠꯍꯟꯅꯕ ꯃꯅꯤꯄꯨꯔꯗꯁꯨ ꯒ꯭ꯔꯥꯁꯔꯨꯠ ꯂꯦꯚꯦꯜ ꯍꯧꯒꯠꯂꯛꯂꯤꯕ ꯐꯨꯠꯕꯣꯜ ꯁꯥꯟꯅꯔꯣꯏꯁꯤꯡ ꯑꯃꯗꯤ ꯃꯅꯤꯄꯨꯔꯒꯤ ꯀꯣꯆꯦꯁꯁꯤꯡꯗ ꯃꯄꯥꯟ ꯂꯩꯕꯥꯛꯀꯤ ꯑꯈꯪ ꯑꯍꯩꯁꯤꯡꯒꯤ ꯑꯅꯧꯕ ꯃꯈꯜꯒꯤ ꯇꯦꯛꯅꯤꯛꯁꯤꯡ ꯇꯥꯛꯍꯟꯗꯨꯅ ꯃꯁꯥꯟꯅ ꯑꯁꯤ ꯆꯥꯎꯈꯠꯍꯟꯒꯅꯤ ꯍꯥꯏꯈꯤ꯫ ꯃꯅꯤꯄꯨꯔ ꯂꯩꯔꯤꯕ ꯁꯤꯆꯨꯋꯦꯁꯟ, ꯕꯟ ꯑꯗꯩ ꯀꯔꯐ꯭ꯌꯨ ꯑꯁꯤꯅꯆꯤꯡꯕ ꯃꯌꯥꯝꯁꯤꯅ 22ꯗ ꯑꯩꯈꯣꯏ ꯄꯥꯡꯊꯣꯛꯄ ꯉꯝꯖꯈꯤꯗꯦ꯫ ꯑꯗꯨꯅ ꯏꯚꯦꯟꯠꯁꯦ ꯑꯩꯈꯣꯏꯅ ꯌꯥꯝꯅ, ꯍꯥꯏꯗꯤ, ꯋꯥꯅ, ꯍꯥꯏꯗꯤ, ꯄ꯭ꯂꯦꯌꯔꯁꯤꯡꯁꯦ ꯑꯩꯈꯣꯏ ꯁꯤꯡꯒꯥꯄꯨꯔꯗꯒꯤ ꯗꯥꯏꯔꯦꯛ ꯂꯥꯛꯀꯗꯧꯕꯅꯤ, ꯑꯗꯨꯒ ꯃꯣꯏꯒꯤ ꯑꯦꯛꯁꯄꯦꯟꯁꯦꯁ ꯃꯌꯥꯝ ꯑꯃ, ꯑꯗꯒꯤ ꯐ꯭ꯂꯥꯏꯠꯀꯤ, ꯑꯗꯒꯤ ꯂꯩꯕ ꯀꯩꯗꯧꯕ, ꯑꯁꯤ ꯃꯌꯥꯝꯒꯤ ꯑꯦꯔꯦꯟꯖꯃꯦꯟꯗꯣ ꯑꯩꯈꯣꯏ ꯃꯃꯥꯡꯗ 22ꯗ ꯔꯤꯁꯦꯗ꯭ꯌꯨꯜ ꯇꯧꯕꯗ ꯑꯩꯈꯣꯏ ꯌꯥꯝ ꯑꯋꯥꯕ ꯀꯩꯅꯣ ꯑꯃ ꯑꯩꯈꯣꯏꯗ ꯊꯦꯡꯅꯖꯈꯤ꯫ ꯑꯗꯨ ꯂꯥꯛꯀꯗꯧꯔꯤꯕ 10 ꯖꯨꯂꯥꯏꯁꯦ ꯑꯩꯈꯣꯏ ꯃꯣꯏꯒꯤ ꯐꯦꯗꯔꯦꯁꯟꯅ ꯑꯦꯄ꯭ꯔꯨꯞ ꯇꯧꯈꯤꯕ ꯑꯣꯟꯂꯤ ꯗꯦꯠ 10 ꯖꯨꯂꯥꯏꯁꯤ ꯈꯛꯇꯪ ꯐꯪꯖꯕꯗꯒꯤ ꯃꯔꯝ ꯑꯣꯏꯗꯨꯅ ꯑꯩꯈꯣꯏꯅ 10 ꯖꯨꯂꯥꯏꯗ ꯀꯩꯅꯣ ꯇꯧꯖꯕꯅꯤ꯫ ꯑꯗꯣ ꯂꯥꯛꯂꯤꯕ 10 ꯖꯨꯂꯥꯏꯒꯤ ꯏꯚꯦꯟꯠꯁꯤꯗ ꯑꯩꯈꯣꯏꯒꯤ ꯃꯅꯤꯄꯨꯔꯒꯤ ꯄ꯭ꯔꯖꯥ ꯃꯌꯥꯝ ꯑꯃꯁꯨꯡ ꯂꯝꯗꯝꯁꯤꯗ ꯂꯩꯕꯤꯔꯤꯕ ꯏꯆꯤꯜ ꯏꯅꯥꯎ ꯑꯗꯒꯤ ꯑꯣꯔꯒꯅꯥꯏꯖꯦꯁꯟ ꯃꯌꯥꯝ ꯄꯨꯝꯅꯃꯛꯅ, ꯍꯥꯏꯗꯤ ꯏꯚꯦꯟꯠꯁꯤꯕꯨ ꯃꯥꯏ ꯄꯥꯛꯍꯟꯕꯤꯅꯕ, ꯑꯗꯒꯤ ꯕꯟ ꯀꯔꯐ꯭ꯌꯨꯅꯆꯤꯡꯕ ꯑꯁꯤꯒꯤ ꯈꯤꯇꯪ ꯑꯩꯈꯣꯏꯒꯤ ꯏꯚꯦꯟꯠꯁꯤ ꯃꯥꯏ ꯄꯥꯛꯅ ꯄꯥꯡꯊꯣꯛꯅꯕꯒꯤꯗꯃꯛꯇ ꯁꯞꯄꯣꯔꯠ ꯇꯧꯕꯤꯅꯕ ꯔꯤꯀ꯭ꯋꯦꯁ ꯇꯧꯖꯔꯤ ꯑꯩꯈꯣꯏ ꯑꯣꯔꯒꯅꯥꯏꯖꯤꯡ ꯀꯃꯤꯇꯤꯒꯤ ꯇꯔꯞꯇꯒꯤ꯫ ꯀꯔꯤꯒꯤꯅꯣ ꯍꯥꯏꯕꯗ ꯃꯁꯤꯒꯤ ꯏꯚꯦꯟꯠꯁꯤ ꯌꯥꯝ ꯇꯣꯏꯅ ꯍꯟꯖꯤꯟ ꯍꯟꯖꯤꯟ ꯑꯩꯈꯣꯏꯅ ꯁꯤꯟꯕ ꯉꯝꯕ ꯑꯣꯏꯗꯕꯅꯤꯅ, ꯂꯥꯛꯂꯤꯕ ꯇꯥꯡ 10ꯁꯤꯗ ꯑꯩꯈꯣꯏꯅ ꯁꯣꯏꯗꯅ ꯃꯥꯏ ꯄꯥꯛꯅ ꯄꯥꯡꯊꯣꯛꯅꯕꯒꯤꯗꯃꯛꯇ ꯃꯌꯥꯝꯒꯤ ꯁꯞꯄꯣꯔꯠ ꯑꯩꯈꯣꯏ ꯔꯤꯀ꯭ꯋꯦꯁ ꯇꯧꯖꯔꯤ꯫ ꯍꯧꯖꯤꯛ ꯂꯣꯏꯁꯤꯜꯂꯛꯄꯗ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ ꯑꯃꯨꯛ ꯂꯧꯕꯤꯁꯤ꯫ ICAR ꯂꯝꯐꯦꯜ ꯄꯥꯠꯇꯒꯤ ꯐꯪꯕ ꯄꯥꯎꯗ, ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 32.0, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 23.0꯫ ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 93, ꯅꯨꯡꯊꯤꯜꯗ ꯆꯥꯗ 79 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 9.3 ꯃꯤꯂꯤꯃꯤꯇꯔꯅꯤ꯫ ꯊꯧꯕꯥꯜꯒꯤ ꯀꯩꯊꯦꯜ ꯕꯤꯜꯗꯤꯡ ꯅꯝꯊꯕꯗ ꯏꯟꯖꯤꯅꯤꯌꯔꯒꯤ ꯑꯁꯣꯏꯕ ꯅꯠꯇꯦ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯃꯥꯂꯦꯝꯒꯤ ꯑꯇꯩ ꯃꯐꯝꯗ ꯄꯥꯡꯊꯣꯛꯅꯕꯒꯨꯝ ꯃꯅꯤꯄꯨꯔꯗꯁꯨ International Day Against Drug Abuse and Illicit Traffickingꯒꯤ ꯊꯧꯔꯝ ꯄꯥꯡꯊꯣꯛꯅꯈ꯭ꯔꯦ꯫ ꯑꯃꯗꯤ ꯃꯅꯤꯄꯨꯔꯗ ILPS ꯆꯠꯅꯅꯕ ꯑꯀꯟꯕ ꯈꯣꯡꯖꯪ ꯆꯪꯁꯤꯜꯂꯤꯕ ꯂꯨꯆꯤꯡꯕ ꯃꯤꯑꯣꯏ ꯑꯃꯕꯨ ꯋꯥꯟꯇꯦꯗ ꯂꯥꯎꯊꯣꯛꯄꯁꯤ ꯗꯤꯃꯣꯀ꯭ꯔꯦꯁꯤꯕꯨ ꯈꯣꯡꯒꯥꯎꯅꯕꯅꯤ ꯍꯥꯏꯅ MLA ꯖꯣꯏꯀꯤꯁꯟꯅ ꯐꯣꯡꯗꯣꯛꯈ꯭ꯔꯦ꯫ ꯉꯁꯤꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫